ꯁꯤꯒꯤ ꯆꯤꯡꯁꯤꯡꯒꯤꯗꯤ, ꯁꯤꯛꯀꯤꯝꯒꯤꯗ ꯁꯤꯒꯤ ꯑꯩꯈꯣꯏ ꯆꯤꯡꯁꯤꯗꯤ ꯀꯩꯁꯨ ꯅꯠꯇꯦ, ꯆꯦꯟꯈꯠꯂꯒ ꯆꯦꯟꯊꯣꯛ ꯆꯦꯟꯁꯤꯟ ꯌꯥꯕ ꯄꯣꯠ ꯑꯃꯅꯤ꯫ ꯃꯁꯤꯗ ꯐꯥꯕ ꯈꯣꯠꯄꯒꯁꯦ ꯑꯣꯄꯟꯂꯤ ꯏꯕꯨꯡꯉꯣ ꯁꯨꯃꯥꯏꯅ ꯇꯧꯕꯅꯤ꯫ ꯏꯟꯗꯤꯌꯥꯅ ꯁꯥꯟꯅꯕꯅꯦ꯫ ꯀꯣ, ꯃꯣꯏꯅ ꯐꯥꯒꯦꯗꯤ ꯏꯟꯗꯤꯌꯥꯅ ꯅꯤꯌꯔꯂꯤ 1 ꯂꯥꯈ ꯍꯦꯟꯅ ꯂꯩꯔꯤꯁꯤꯗꯤ꯫ ꯃꯣꯏꯅ ꯇꯧꯒꯦꯗꯤ ꯏꯂꯥꯏ ꯂꯥꯏꯕ ꯄꯣꯠꯅꯦꯕ꯫ ꯁꯤ ꯃꯣꯏꯅ ꯁꯥꯟꯅꯔꯒꯅꯦ, ꯑꯃꯨꯛ ꯑꯩꯈꯣꯏ ꯍꯨꯏ ꯑꯉꯥꯎꯕ ꯑꯃ ꯄꯨꯜꯂꯦꯗꯅ, ꯑꯃꯨꯛ ꯊꯧꯔꯤ ꯁꯥꯡꯅ ꯄꯨꯜꯂꯒꯅꯦ, ꯑꯁꯤ ꯎꯁꯤ ꯎꯅ ꯇꯨꯃꯤꯟꯅ ꯑꯃꯨꯛ ꯊꯧꯖꯤꯟꯕ, ꯑꯃꯨꯛ ꯐꯥꯖꯤꯟꯕ꯫ ꯍꯨꯏ ꯑꯉꯥꯎꯕ, ꯀꯨꯀꯤ ꯍꯨꯏ ꯑꯉꯥꯎꯕꯒꯨꯝꯕꯅꯦꯕꯀꯣ꯫ ꯃꯣꯏ ꯄꯥꯟꯅꯅ ꯁꯥꯟꯅꯔꯤꯅꯦꯕꯀꯣ꯫ ꯑꯗꯨꯅ ꯑꯩꯈꯣꯏ ꯁꯤꯗꯩꯗ ꯑꯩꯈꯣꯏꯅ ꯄꯪꯕꯅ ꯑꯃꯔꯣꯝꯗ ꯑꯩꯈꯣꯏꯁꯤ ꯃꯣꯏꯅ ꯇꯧꯔꯤꯕꯁꯤꯒꯤ ꯃꯣꯏꯒꯤ ꯂꯥꯡꯗ ꯊꯨꯔꯣꯏꯗꯕꯅꯦ꯫ ꯑꯩꯈꯣꯏꯅ ꯂꯥꯡ ꯊꯥꯒꯗꯕꯅꯤ ꯀꯣ꯫ ꯂꯥꯡꯁꯦ ꯑꯩꯈꯣꯏꯅ ꯇ꯭ꯔꯦꯞ ꯇꯧꯒꯗꯕꯅꯤ, ꯃꯩꯇꯩꯒ ꯇꯥꯡꯈꯨꯜꯒꯅ ꯑꯩꯈꯣꯏꯅ ꯇ꯭ꯔꯦꯞ ꯇꯧꯒꯗꯕꯅꯦꯕ꯫ ꯃꯣꯏ ꯑꯩꯈꯣꯏꯒꯤ ꯂꯥꯡꯗ ꯊꯨꯍꯟꯒꯗꯕꯅꯦ, ꯃꯈꯣꯏꯒꯤ ꯂꯥꯡꯗ ꯑꯩꯈꯣꯏ ꯊꯨꯔꯣꯏꯗꯕꯅꯦ꯫ ꯏꯟꯗꯤꯌꯥꯟ ꯑꯥꯔꯃꯤꯁꯤ ꯃꯣꯏꯅ ꯇꯧꯔꯤꯕꯁꯤ ꯑꯩꯈꯣꯏꯅ ꯃꯣꯏꯒꯤ ꯑꯦꯇ꯭ꯔꯣꯁꯤꯇꯤ ꯃꯌꯥꯝ ꯑꯍꯦꯟꯕꯁꯦ ꯚꯤꯗꯤꯑꯣ ꯇꯧꯔ ꯋꯥꯔꯜꯗ ꯑꯩꯈꯣꯏ ꯊꯥꯕ ꯌꯥꯏꯅ, ꯋꯥꯔꯜ ꯕꯣꯗꯤꯗ, UNOꯗ ꯀꯔꯤꯗ ꯋꯥꯔꯜ ꯑꯩꯈꯣꯏ ꯀꯝꯄ꯭ꯂꯦꯟ ꯇꯧꯕ ꯌꯥꯏ, ꯁꯨꯄꯔ ꯄꯥꯋꯔꯗ꯫ ꯃꯣꯏꯅ ꯇꯧꯔꯤꯕꯁꯤ ꯀꯔꯤꯅꯣꯅ꯫ ꯑꯩꯈꯣꯏ ꯑꯇꯩ ꯑꯇꯩ ꯀꯟꯇ꯭ꯔꯤꯗꯁꯨ ꯊꯥꯕ ꯌꯥꯏꯑꯕ꯫ ꯁꯨꯃꯥꯏꯅ ꯄ꯭ꯔꯖꯥ ꯑꯃꯕꯨ ꯃꯣꯏꯅ ꯏꯟꯗꯤꯌꯥ, ꯑꯩꯈꯣꯏ ꯃꯩꯇꯩꯁꯤ ꯃꯣꯏ ꯏꯟꯗꯤꯌꯟ ꯁꯤꯇꯤꯖꯟ ꯅꯠꯇꯕꯒꯤ ꯃꯑꯣꯡꯗ ꯄꯍꯜꯒꯥꯝꯒꯤ ꯃꯇꯝꯗ ꯑꯩ ꯐꯖꯅ ꯍꯥꯏꯖꯈ꯭ꯔꯕꯅꯤ, ꯑꯩꯈꯣꯏ ꯂꯣꯏꯅꯃꯛ ꯈꯪꯉꯕꯅꯤꯀꯣ꯫ ꯑꯗꯨꯅ ꯏꯟꯗꯤꯌꯥꯅ ꯍꯧꯖꯤꯛ how they are treating us, ꯑꯩꯈꯣꯏꯁꯤ ꯃꯁꯤ ꯑꯩꯈꯣꯏ ꯃꯤ ꯑꯣꯏꯅ ꯇ꯭ꯔꯤꯠ ꯇꯧꯗ꯭ꯔꯕꯅꯦꯕ꯫ ꯃꯁꯤ ꯑꯩꯈꯣꯏꯅ ꯑꯟꯗꯔꯁ꯭ꯇꯦꯟ ꯇꯧꯒꯗꯕꯅꯦꯕꯀꯣ꯫ ꯃꯁꯤꯗꯩꯗ ꯑꯩꯅ ꯄꯣꯂꯤꯇꯤꯛꯁꯀꯤ ꯋꯥ ꯅꯠꯇꯦ, ꯀꯪꯒ꯭ꯔꯦꯁ, BJPꯅ ꯇꯧꯔꯤꯕꯁꯤꯡꯁꯦ ꯑꯩꯈꯣꯏꯗꯤ ꯆꯥꯛꯇꯤ ꯆꯥꯗꯕꯅ ꯐꯔꯕꯖꯥꯠꯅꯦ ꯑꯩꯅ ꯈꯜꯂꯦ꯫ ꯃꯣꯏꯁꯦ ꯅꯥꯄꯤ ꯆꯥꯕꯅ ꯐꯕ ꯀꯥꯡꯕꯨ ꯉꯥꯛꯇꯅꯦꯅ ꯑꯩ ꯂꯧꯒꯦꯕꯀꯣ꯫ ꯀꯪꯒ꯭ꯔꯦꯁ, BJP ꯀꯥꯏꯅ ꯇꯧꯔꯤꯁꯦ ꯃꯣꯏ ꯅꯥꯄꯤ ꯆꯥꯒꯗꯕ ꯀꯥꯡꯕꯨꯅꯦꯕ ꯑꯩ ꯋꯥꯈꯜꯗꯗꯤ꯫ ꯏꯀꯥꯏꯕ ꯍꯥꯏꯁꯦ ꯈꯪꯗ꯭ꯔꯕ꯫ ꯃꯣꯏꯁꯦ ꯃꯤꯅ ꯇꯧꯗꯅ, ꯄ꯭ꯔꯖꯥꯁꯦ ꯃꯤꯅ ꯇꯧꯗꯅ ꯇ꯭ꯔꯤꯠ ꯇꯧꯔꯒ ꯃꯈꯣꯏꯅ ꯃꯁꯤꯗꯩꯗ ꯑꯩ ꯀꯪꯒ꯭ꯔꯦꯁ ꯑꯣꯏꯅꯤ, ꯁꯤꯅ ꯉꯥꯛꯀꯅꯤ ꯈꯣꯠꯀꯅꯤꯗꯤ ꯃꯣꯏꯁꯦ ꯅꯥꯄꯤ ꯆꯥꯒꯗꯕ ꯄꯥꯔꯇꯤꯅꯦ ꯑꯩ ꯍꯥꯏꯖꯒꯦꯀꯣ꯫ ꯑꯗꯨꯒ ꯍꯧꯖꯤꯛ ꯃꯣꯏꯅ ꯇꯧꯔꯤꯕꯁꯤ ꯑꯩꯅ ꯁꯨꯝ ꯇꯥꯖꯕꯗ, ꯁꯤ ꯑꯩꯈꯣꯏ ꯏꯟꯇꯔꯅꯦꯁꯅꯦꯜ ꯕꯥꯎꯟꯗꯔꯤ ꯃꯅꯥꯛꯇꯅꯤ ꯂꯩꯔꯤꯁꯦ, ꯃꯅꯤꯄꯨꯔꯁꯦ꯫ ꯃꯣꯏꯅ ꯏꯟꯇꯔꯅꯦꯁꯅꯦꯜ ꯕꯥꯎꯟꯗꯔꯤꯁꯤꯗꯤ ꯏꯟꯗꯤꯌꯥ ꯒꯣꯔꯃꯦꯟ ꯗꯥꯏꯔꯦꯛ ꯀꯟꯇ꯭ꯔꯣꯜ ꯇꯧꯕ ꯄꯥꯝꯃꯦꯕ꯫ ꯃꯣꯏꯅ ꯍꯧꯖꯤꯛ ꯑꯣꯟꯊꯣꯛꯄꯁꯤ ꯑꯩꯈꯣꯏꯒꯤꯗ ꯌꯨꯅꯤꯌꯟ ꯇꯦꯔꯤꯇꯣꯔꯤ ꯑꯍꯨꯝ ꯑꯃ ꯊꯝꯅꯦꯒ ꯍꯥꯏꯔꯤꯕꯁꯦ, ꯃꯣꯏꯅ ꯌꯨꯅꯤꯌꯟ ꯇꯦꯔꯤꯇꯣꯔꯤ ꯇꯧ ꯇꯥꯔꯗꯤ ꯃꯣꯏ ꯑꯗꯨ ꯑꯣꯏꯅꯦ ꯍꯥꯏꯖꯕꯒꯤ ꯋꯥ ꯅꯠꯇꯦꯀꯣ, ꯍꯥꯏꯄꯣꯊꯦꯇꯤꯀꯦꯜ ꯑꯩꯅ ꯁꯨꯝ ꯈꯟꯖꯕ, ꯃꯤ ꯈꯔꯅ ꯁꯨꯝ ꯍꯥꯏꯕ ꯇꯥꯕꯒꯤ ꯋꯥꯅꯤ꯫ ꯑꯗꯨꯃꯥꯏꯅ J&Kꯗ ꯂꯩꯔꯤꯕ J&K problem solve ꯇꯧꯈ꯭ꯔꯦꯗꯅ, ꯑꯗꯨ ꯕꯣꯔꯗꯔ ꯁ꯭ꯇꯦꯠꯁꯤꯗꯤ ꯑꯗꯨꯝ ꯄ꯭ꯔꯣꯕ꯭ꯂꯦꯝ ꯁꯨꯝ ꯂꯩꯅꯦꯕ꯫ ꯃꯣꯔ ꯁꯣ ꯑꯩꯈꯣꯏ ꯃꯅꯤꯄꯨꯔꯗꯤ ꯑꯗꯨꯝ ꯂꯩꯅꯤ ꯄ꯭ꯔꯣꯕ꯭ꯂꯦꯝꯁꯦ꯫ ꯃꯁꯤ ꯃꯅꯤꯄꯨꯔꯗꯤ ꯍꯥꯟꯅ ꯑꯗꯨꯝ ꯂꯩꯅꯤ, ꯍꯧꯖꯤꯛꯁꯨ ꯑꯗꯨꯝ ꯂꯩꯅꯤ꯫ ꯃꯁꯤꯅ ꯑꯩꯈꯣꯏꯗ ꯇꯧꯔꯤꯕꯁꯤ ꯍꯤꯇꯤ ꯍꯦꯟꯃꯟꯈ꯭ꯔꯕꯅꯤ꯫ ꯆꯍꯤ 3ꯁꯤꯕꯨ ꯄ꯭ꯔꯖꯥꯁꯦ ꯍꯧꯖꯤꯛ IDP ꯀꯔꯤꯒꯗꯣ ꯀꯔꯥꯏ ꯂꯣꯏꯅ ꯀꯥꯎꯈ꯭ꯔꯦ, ꯃꯤ ꯁꯤꯕ ꯈꯣꯠꯄ ꯀꯔꯤ ꯇꯧꯈ꯭ꯔꯦ꯫ ꯑꯗꯨꯒꯤ MP 10 July 2024ꯗ ꯀꯨꯀꯤ INPꯒꯤ ꯑꯣꯔꯗꯔ ꯑꯃ ꯊꯣꯛꯈꯤꯕꯀꯣ꯫ ꯃꯣꯏꯅ ꯊꯣꯛꯈꯤꯁꯦ, ꯀꯨꯀꯤ ꯈꯨꯗꯤꯡꯃꯛ BJP, ꯀꯪꯒ꯭ꯔꯦꯁꯇ ꯚꯣꯠ ꯊꯥꯗꯒꯕꯅꯤ, ꯑꯩꯈꯣꯏꯒꯤ ꯑꯄꯥꯝꯕ ꯈꯨꯗꯤꯡꯃꯛ ꯀꯪꯒ꯭ꯔꯦꯁꯅ ꯄꯤꯅꯦꯅ ꯑꯗꯨꯃꯥꯏꯅ ꯃꯣꯏ ꯑꯣꯔꯗꯔ ꯑꯃ ꯊꯣꯛꯈꯤꯕ 10 ꯖꯨꯂꯥꯏ 2024ꯗ ꯀꯣ꯫ ꯑꯗꯨꯃꯥꯏꯅ MPꯒꯤ ꯏꯂꯦꯛꯁꯟꯗꯁꯨ ꯃꯁꯤ ꯋꯥ ꯍꯧꯈ꯭ꯔꯦ, ꯀꯥꯟꯅꯗꯦ꯫ ꯑꯩꯅ ꯍꯥꯏꯖꯕꯗꯤ, how to end this ꯀꯨꯀꯤ ꯍꯥꯏꯕꯁꯤ ꯁꯦꯟꯁꯂꯦꯁ ꯑꯣꯏꯕ, ꯁ꯭ꯇꯨꯄꯤꯠ ꯑꯣꯏꯕ, ꯁꯦꯝꯐꯨꯜ ꯑꯣꯏꯕ, ꯑꯟꯁꯤꯚꯤꯂꯥꯏꯖ ꯑꯣꯏꯕ ꯄꯥꯔꯁꯟ ꯑꯅ ꯂꯧꯅꯤꯡꯉꯦꯕ ꯑꯩꯗꯤ꯫ ꯃꯣꯏꯁꯤ ꯌꯥꯝꯅ ꯁꯤꯡꯉꯤ ꯈꯣꯠꯂꯤ ꯀꯥꯏꯅ ꯈꯟꯖꯩꯌꯦꯕꯀꯣ꯫ ꯃꯗꯨ ꯅꯠꯇꯦ꯫ ꯑꯁꯤꯡꯕ ꯃꯤꯒꯤ ꯊꯕꯛꯇꯤ ꯁꯤꯡꯊꯥꯅꯤꯡꯉꯥꯏ ꯑꯣꯏꯕꯅꯤ ꯀꯣ꯫ ꯑꯁꯤꯡꯕ ꯃꯤꯒꯤ ꯊꯕꯛ ꯁꯤꯡꯊꯥꯅꯤꯡꯉꯥꯏ ꯑꯣꯏꯕꯗꯣ, ꯅꯣꯕꯦꯜ ꯄ꯭ꯔꯥꯏꯖ ꯐꯪꯉꯤꯁꯦ ꯑꯁꯤꯡꯕ ꯃꯤꯒꯤ ꯈꯨꯗꯝ ꯅꯠꯇ꯭ꯔꯥ? ꯃꯥꯅ ꯑꯐꯕ ꯑꯃ ꯄꯨꯊꯣꯛꯄꯩꯅꯦꯕꯀꯣ꯫ ꯀꯨꯀꯤꯗ ꯃꯣꯏꯅ ꯇꯧꯔꯤꯕ ꯃꯌꯥꯝꯁꯤꯕꯨ ꯃꯣꯏꯁꯦ ꯀꯔꯝꯕ ꯄ꯭ꯔꯥꯏꯖ ꯄꯤꯗꯣꯔꯤꯒꯦ? ꯑꯗꯨ ꯃꯣꯏꯁꯤ ꯋꯥꯈꯜ ꯌꯥꯎꯗꯕ, ꯑꯗꯒꯤ ꯌꯥꯝꯅ ꯚꯦꯔꯤ ꯑꯦꯅꯤꯃꯦꯜ ꯂꯥꯏꯛ ꯀꯦꯔꯦꯛꯇꯔ ꯑꯣꯏꯕ ꯑꯗꯨꯝꯕ ꯃꯑꯣꯡꯁꯤ, ꯃꯁꯤ ꯑꯩꯈꯣꯏ ꯃꯣꯏ ꯈꯤꯠ ꯍꯦꯟꯃꯟꯈ꯭ꯔꯕꯅꯤ꯫ ꯑꯩꯈꯣꯏ ꯄꯨꯂꯞ ꯄꯨꯟꯁꯤꯜꯂꯒ ꯃꯈꯣꯏꯁꯤ ꯄꯔꯥ ꯑꯃ ꯇꯝꯕꯤꯕꯁꯤ ꯑꯩꯅ ꯃꯁꯤ ꯌꯥꯝ ꯊꯥꯖꯅꯤꯡꯉꯤ, ꯍꯥꯏꯖꯅꯤꯡꯉꯤ꯫ ꯑꯗꯨꯒ ꯑꯩꯈꯣꯏꯒꯤ ꯂꯥꯏꯕꯛ ꯊꯤꯕ ꯑꯃꯅ ꯃꯅꯤꯄꯨꯔꯗ ST ꯗꯤꯃꯥꯟꯁꯤꯒꯤ ꯑꯦꯗꯚꯥꯟꯇꯦꯖꯇꯤ ꯃꯣꯏꯅ ꯂꯣꯏ ꯂꯧꯈ꯭ꯔꯦ꯫ IAS officer nearly 34, 35 ꯂꯩꯌꯦꯕꯀꯣ꯫ ꯃꯩꯇꯩꯗꯁꯨ ꯂꯩꯇꯦ, ꯇꯥꯡꯈꯨꯜꯗꯁꯨ ꯂꯩꯇꯦꯕ꯫ ꯑꯦꯗꯚꯥꯟꯇꯦꯖ ꯂꯣꯏꯅꯃꯛ ꯃꯣꯏꯒꯤ STꯒꯤ ꯐꯦꯁꯤꯂꯤꯇꯤꯁꯦ ꯃꯣꯏꯅ ꯂꯧꯈꯤꯕꯅꯦꯕ꯫ ꯃꯣꯏꯁꯤꯅ ꯑꯗꯨꯛꯀꯤ ꯃꯇꯤꯛ ꯀꯟꯅꯤꯡ ꯑꯣꯏꯕ ꯃꯤꯅꯦꯕ ꯃꯣꯏꯁꯤ, ꯃꯁꯥꯒꯤꯗ ꯌꯥꯝ ꯁꯦꯜꯐꯤꯁ ꯑꯣꯏꯕ, ꯀꯟꯅꯤꯡ ꯑꯣꯏꯕ꯫ ꯑꯗꯨꯅ ꯑꯩꯈꯣꯏꯁꯤꯅ ꯏꯁꯝ ꯁꯝꯅ ꯌꯥꯝ ꯐꯥꯗꯣꯛꯅ ꯂꯩꯊꯣꯛꯎꯕꯅꯤ꯫ ꯑꯗꯨꯒ ꯑꯩꯅ ꯂꯥꯁꯇ ꯍꯥꯏꯖꯒꯦ, ꯑꯩꯈꯣꯏꯁꯦ ꯑꯃꯨꯛꯇꯪ ꯄꯨꯂꯞ ꯄꯨꯟꯁꯤꯜꯂꯒꯅꯦ, ꯃꯁꯤ ꯂꯣꯏꯁꯤꯟꯅꯕꯒꯤ ꯎꯄꯥꯏ ꯑꯃ ꯊꯤꯕꯅ ꯐꯩ꯫ ꯑꯗꯨ ꯅꯠꯇ꯭ꯔꯗꯤ ꯁꯨꯝ ꯅꯣꯡꯃ ꯅꯣꯡꯃꯒꯤ ꯑꯃ ꯁꯤ, ꯑꯅꯤ ꯁꯤ, ꯑꯃ ꯁꯤ, ꯑꯗꯨ ꯋꯥꯕ ꯂꯥꯏꯐꯁꯤꯗꯤ, ꯂꯥꯏꯐ ꯃꯁꯤ ꯂꯤꯃꯤꯠ ꯑꯣꯐ ꯇꯣꯂꯔꯦꯁꯟꯒꯤꯅꯦ, ꯗꯦꯠ ꯑꯃ ꯂꯥꯛꯈꯤꯅꯤꯀꯣ꯫ ꯃꯗꯨꯗꯩꯗꯗꯤ ꯑꯩꯈꯣꯏꯒꯤ ꯁꯤꯚꯤꯜ ꯋꯥꯔ ꯑꯗꯨ ꯑꯗꯨꯝ ꯂꯥꯛꯀꯅꯦꯕ꯫ ꯍꯥꯏꯔꯤꯕ ꯁꯤꯆꯨꯋꯦꯁꯟꯁꯤꯗ ꯏꯆꯦꯅꯁꯨ ꯐꯖꯔꯕ, ꯍꯥꯏꯗꯤ ꯄꯨꯛꯅꯤꯡꯗ ꯐꯥꯊꯕ ꯉꯝꯗꯕꯒꯤ ꯃꯇꯥꯡ ꯑꯃ ꯑꯗꯨ ꯑꯣꯏꯔꯛꯄꯒꯤ ꯃꯇꯥꯡ ꯑꯃ ꯑꯣꯏꯔꯛꯄ, ꯍꯧꯖꯤꯛ ꯍꯧꯖꯤꯛ ꯂꯩꯔꯤꯕ ꯁꯤꯆꯨꯋꯦꯁꯟꯁꯤꯗ ꯍꯧꯖꯤꯛ ꯑꯅꯧꯕ ꯉꯁꯥꯏꯒꯤ ꯃꯩꯇꯩ ꯑꯃꯁꯨꯡ ꯀꯨꯀꯤꯒꯤ ꯃꯔꯛꯇ 2023ꯗꯒꯤ ꯆꯍꯤ 3 ꯍꯦꯟꯖꯤꯜꯂꯛꯂꯕ ꯂꯣꯏꯁꯤꯟꯕ ꯉꯝꯗꯅ ꯂꯩꯔꯤꯕ ꯏꯔꯥꯡꯁꯤꯗ ꯑꯅꯧꯕ ꯏꯔꯥꯡ ꯑꯃꯃꯨꯛ ꯍꯧꯖꯤꯛ ꯑꯣꯏꯔꯛꯂꯤꯕ ꯀꯨꯀꯤ ꯑꯃꯁꯨꯡ ꯅꯥꯒꯥꯒꯤ ꯃꯔꯛꯇ ꯑꯣꯏꯔꯛꯂꯤꯕ ꯐꯤꯕꯝ ꯑꯁꯤ ꯍꯧꯖꯤꯛ ꯏꯆꯦꯅꯁꯨ ꯊꯝꯕꯤꯕ ꯋꯥꯐꯝꯁꯤ ꯌꯦꯡꯉꯒ ꯑꯃꯨꯛ ꯑꯅꯧꯕ ꯀꯥꯡꯂꯨꯞꯀꯤ ꯏꯔꯥꯡ ꯑꯃꯃꯨꯛ ꯂꯥꯛꯂꯒꯗ꯭ꯔꯥ ꯍꯥꯏꯕꯒꯤ ꯃꯤꯌꯥꯝꯅ ꯃꯤꯄꯥꯏꯅꯕꯗꯨ ꯍꯦꯟꯒꯠꯂꯦ ꯍꯥꯏꯇꯥꯔꯦ꯫ ꯄꯥꯕꯨꯡ, ꯀꯃꯥꯏꯅ ꯌꯦꯡꯕꯤꯕ? ꯍꯧꯖꯤꯛꯇꯤ ꯒꯣꯔꯃꯦꯟꯅ ꯔꯥꯏꯠ ꯁ꯭ꯇꯦꯞꯁꯦ, ꯃꯤꯂꯤꯇꯔꯤ ꯑꯦꯛꯁꯟ ꯂꯧꯔꯒꯅꯦ, ꯀꯣꯔꯗꯟ ꯁꯥꯔꯆ ꯑꯣꯄꯔꯦꯁꯟ ꯇꯧꯔꯒ ꯂꯣꯏꯅꯃꯛ ꯃꯩꯇꯩ ꯑꯣꯏꯔꯣ, ꯀꯨꯀꯤ ꯑꯣꯏꯔꯣ, ꯀꯩꯅꯣ, ꯑꯩꯈꯣꯏ ꯇꯥꯡꯈꯨꯜ ꯑꯣꯏꯔꯣ, ꯅꯥꯒꯥ ꯑꯣꯏꯔꯣ ꯂꯩꯗꯅ, ꯅ꯭ꯌꯨꯇ꯭ꯔꯦꯂꯤꯇꯤ ꯑꯃ ꯇꯧꯗꯅ ꯄꯨꯂꯞ ꯑꯣꯏꯅ ꯋꯥꯟ ꯃꯤꯠꯌꯦꯡꯗ ꯊꯝꯗ꯭ꯔꯗꯤ ꯃꯅꯤꯄꯨꯔꯁꯤ ꯀꯥꯡꯈꯣꯡ ꯆꯥꯏꯔꯅꯤ꯫ ꯑꯗꯨꯅ ꯍꯧꯖꯤꯛꯁꯤ ꯀꯔꯤꯃꯨꯛ ꯇꯥꯕꯒꯤ ꯗꯔꯀꯥꯔ ꯂꯩꯇꯦ꯫ ꯒꯣꯔꯃꯦꯟ ꯂꯩꯕ ꯂꯩꯇꯕꯒꯤ, ꯂꯩꯕꯒ ꯂꯩꯇꯕ ꯆꯞ ꯃꯥꯟꯅꯩ꯫ ꯃꯤꯂꯤꯇꯔꯤ ꯑꯦꯛꯁꯟ ꯀ꯭ꯔꯦꯛ ꯗꯥꯎꯟ ꯇꯧꯒꯗꯕꯅꯦ꯫ ꯁꯦ, ꯀꯩꯅꯣꯗ, ꯃꯤꯖꯣꯔꯥꯝꯗꯒ ꯇꯧꯈꯤꯗꯨꯅꯦ꯫ ꯑꯗꯨꯅ only, that is the only answer. Answer ꯑꯃꯨꯛ ꯂꯩꯔꯣꯏꯕꯀꯣ꯫ ꯍꯧꯖꯤꯛ ꯋꯥ ꯉꯥꯡꯕꯒꯤ ꯀꯩꯁꯨ ꯗꯔꯀꯥꯔ ꯂꯩꯇꯦ꯫ ꯑꯩꯈꯣꯏ ꯗꯤꯁꯀꯁ ꯇꯧꯕꯒꯤꯕꯨ ꯗꯔꯀꯥꯔ ꯂꯩꯇꯦ꯫ ꯒ꯭ꯔꯥꯎꯟꯗ ꯃꯁꯤ ꯇꯛꯈꯥꯏꯗꯅ ꯂꯝꯍꯦꯟꯕꯁꯤꯡꯁꯦ, ꯂꯝꯍꯦꯜꯂꯗꯤ ꯑꯗꯨꯝ ꯂꯣꯏꯁꯤꯟ ꯇꯥꯕꯅꯤ꯫ ꯂꯝꯍꯦꯟꯕꯁꯤꯡꯁꯦ, ꯐꯠꯇꯕꯁꯤꯡꯒꯤ ꯂꯣꯏꯁꯤꯟꯗ꯭ꯔꯤꯒꯤ ꯑꯐꯕ ꯑꯣꯏꯔꯣꯏꯕꯀꯣ꯫ ꯑꯣꯟꯂꯤ ꯁꯣꯂꯨꯁꯟ ꯏꯟ ꯃꯅꯤꯄꯨꯔꯗ ꯑꯣꯏꯒꯗꯕꯁꯦ ꯃꯤꯂꯤꯇꯔꯤ ꯀ꯭ꯔꯦꯛꯗꯥꯎꯟꯁꯦ, ꯃꯁꯤ ꯄꯣꯔꯛꯀꯥꯟꯗ ꯑꯗꯨ ꯑꯣꯏꯅꯤ꯫ ꯃꯗꯨꯒꯤ ꯌꯥꯝ ꯅꯨꯡꯉꯥꯏꯖꯩ꯫ ꯍꯧꯖꯤꯛ ꯍꯧꯖꯤꯛ ꯂꯩꯔꯤꯕ ꯐꯤꯕꯝꯁꯤꯗꯗꯤ ꯂꯩꯉꯥꯛꯀꯤ ꯆꯞ ꯆꯥꯕ ꯇꯧꯐꯝ ꯊꯣꯛꯄ ꯃꯊꯧꯗꯨꯃ ꯇꯧꯗꯨꯅ ꯍꯧꯖꯤꯛ ꯍꯧꯖꯤꯛ ꯃꯅꯤꯄꯨꯔꯗ ꯃꯤꯑꯣꯏꯁꯤꯡ, ꯀꯥꯡꯂꯨꯞꯁꯤꯡꯒꯤ ꯍꯦꯟꯅ ꯆꯥꯎꯕ ꯏꯔꯥꯡ ꯂꯥꯛꯇ꯭ꯔꯤꯉꯩꯗ ꯇꯧꯐꯝ ꯊꯣꯛꯄ ꯑꯩꯈꯣꯏꯒꯤ ꯆꯞ ꯆꯥꯕ ꯃꯔꯥꯜ ꯂꯩꯕꯁꯤꯡ ꯑꯗꯨ ꯐꯥꯗꯣꯛꯇꯨꯅ ꯏꯔꯥꯡ ꯇꯧꯍꯜꯂꯤꯕꯁꯤꯡꯁꯤ ꯐꯥꯗꯣꯛꯄꯒꯤ ꯃꯇꯝ ꯑꯗꯨ ꯑꯣꯏꯔꯦ ꯍꯥꯏꯕꯗꯨꯅꯤ꯫ ꯑꯣꯏꯔꯛꯂꯤꯕ ꯐꯤꯕꯝ ꯁꯤꯆꯨꯋꯦꯁꯟꯁꯤꯒꯤ ꯃꯇꯨꯡ ꯏꯟꯅ ꯒꯣꯔꯃꯦꯟꯅ ꯇꯧꯒꯗꯕ ꯃꯊꯧꯁꯤꯡ ꯑꯗꯨ ꯐꯖꯅ ꯇꯧꯕꯗꯨ ꯎꯗ꯭ꯔꯤ ꯍꯥꯏꯕꯅꯤ꯫ ꯄꯥꯕꯨꯡ ꯊꯝꯕꯤꯔꯤꯁꯤ ꯌꯥꯝ ꯐꯖꯩ꯫ ꯑꯍꯥꯟꯕ ꯔꯥꯎꯟꯁꯤꯒꯤ ꯄꯥꯕꯨꯡ ꯁꯔꯨꯛꯇ ꯂꯥꯛꯆꯅꯤꯡꯉꯤꯁꯤꯅ ꯍꯧꯖꯤꯛ ꯍꯧꯖꯤꯛ ꯂꯩꯔꯤꯕ ꯐꯤꯕꯝꯁꯤꯗ ꯇꯣꯉꯥꯟ ꯇꯣꯉꯥꯟꯕ ꯐꯥꯖꯤꯟꯈ꯭ꯔꯤꯕ ꯀꯥꯡꯂꯨꯞꯁꯤꯡ ꯍꯥꯏꯕ ꯇꯥꯔꯦ, ꯅꯥꯒꯥꯒꯤ ꯃꯤꯑꯣꯏ ꯇꯔꯨꯛ ꯑꯗꯨꯒ ꯀꯨꯀꯤꯒꯤ ꯃꯤꯑꯣꯏ 14 ꯐꯥꯖꯤꯟꯅꯈ꯭ꯔꯤꯕꯁꯤꯗ ꯍꯥꯟꯅ ꯅꯥꯒꯥꯒꯤ ꯃꯤꯑꯣꯏꯁꯤꯡ ꯐꯥꯖꯤꯟꯕ ꯂꯩꯇꯦ ꯍꯥꯏꯕꯅꯆꯤꯡꯕ ꯇꯣꯉꯥꯟ ꯇꯣꯉꯥꯟꯕ ꯈꯕꯔꯁꯤꯡꯗ ꯐꯥꯎꯕ ꯐꯣꯡꯅꯈꯤꯕ, ꯁꯣꯁꯤꯌꯦꯜ ꯃꯤꯗꯤꯌꯥꯁꯤꯡꯗ ꯑꯗꯨꯝ ꯍꯥꯏꯅꯈꯤꯕ ꯂꯩꯔꯦ꯫ ꯑꯗꯨꯒ ꯍꯧꯖꯤꯛꯇꯤ ꯑꯔꯣꯏꯕꯗ ꯅꯥꯀꯜ ꯑꯅꯤꯃꯛꯅ ꯁꯤꯅ ꯅꯠꯇ꯭ꯔꯒ ꯍꯤꯡꯅ ꯁꯤꯟꯅꯕꯤꯔꯣ ꯍꯥꯏꯕꯒꯤ ꯋꯥꯐꯝ ꯐꯥꯎ ꯂꯥꯛꯂꯦ꯫ ꯃꯤꯌꯥꯝꯅꯁꯨ ꯍꯥꯟꯅꯗꯒꯤ ꯅꯤꯡꯐꯨꯡ ꯅꯤꯡꯐꯨꯡ ꯁꯤꯔꯝꯂꯒꯅꯤ ꯍꯥꯏꯕꯅꯆꯤꯡ, ꯑꯗꯩ ꯁꯣꯁꯤꯌꯦꯜ ꯃꯦꯗꯤꯌꯥꯁꯤꯡꯗ ꯑꯩꯈꯣꯏꯒꯤ ꯐꯦꯁꯕꯨꯛꯇ ꯀꯩꯗ ꯌꯥꯝ ꯚꯥꯏꯔꯦꯜ ꯑꯣꯏꯅ ꯍꯧꯖꯤꯛꯁꯤ ꯃꯤꯑꯣꯏ ꯇꯔꯨꯛꯇꯨ ꯑꯗꯨꯝ ꯇꯥꯡ 13ꯗ ꯄꯥꯕꯨꯡꯅ ꯁꯨꯡꯉꯥꯏ ꯄꯟꯕꯤꯈꯤꯕ 13ꯒꯤ ꯅꯨꯃꯤꯠꯇꯨꯗ ꯑꯗꯨꯝ ꯁꯤꯈ꯭ꯔꯦ ꯍꯥꯏꯕꯅꯆꯤꯡꯕ ꯇꯣꯉꯥꯟ ꯇꯣꯉꯥꯟꯕ, ꯑꯗꯨꯗ ꯃꯈꯣꯏꯒꯤ ꯃꯔꯨ ꯑꯣꯏꯕ ꯃꯤꯑꯣꯏꯁꯤꯡ ꯈꯔ ꯆꯦꯟꯅꯕ, ꯑꯁꯥꯝ ꯔꯥꯏꯐꯜꯒꯤ ꯀꯔꯤ ꯎꯅꯕ ꯃꯌꯥꯝ ꯑꯃ, ꯅꯦꯔꯦꯇꯤꯞ ꯃꯌꯥꯝ ꯑꯃ ꯊꯣꯔꯛꯏ ꯍꯥꯏꯕ ꯇꯥꯔꯦ꯫ ꯊꯣꯔꯛꯏꯁꯤ ꯃꯔꯛꯁꯤꯗ ꯍꯧꯖꯤꯛꯁꯤ ꯐꯥꯖꯤꯟꯗꯨꯅ ꯂꯩꯈ꯭ꯔꯤꯕ ꯃꯤꯆꯝꯅꯤ, ꯂꯥꯟ ꯀꯥꯞꯅꯐꯝꯗ ꯄꯣꯠ ꯍꯨꯔꯥꯜꯂꯨꯕꯒꯤ ꯐꯥꯖꯤꯟꯈꯤꯕ ꯅꯠꯇꯦ, ꯃꯤꯆꯝ ꯑꯣꯏꯅ ꯐꯥꯖꯤꯟꯈꯤꯕꯁꯦ ꯍꯧꯖꯤꯛ ꯁꯤꯅ ꯅꯠꯇ꯭ꯔꯒ ꯍꯤꯡꯅ ꯑꯣꯏꯔꯕꯁꯨ ꯈꯨꯠꯁꯤꯟꯅꯕꯤꯔꯣ ꯍꯥꯏꯕ ꯋꯥꯐꯝ ꯂꯥꯛꯏꯕꯁꯦ ꯍꯧꯖꯤꯛ ꯀꯃꯥꯏꯅ ꯌꯦꯡꯕ ꯌꯥꯏ? ꯑꯍꯥꯟꯕꯃꯛꯇꯗ ꯉꯁꯤ ꯌꯦꯡꯕꯤꯔꯤꯕ ꯑꯃꯁꯨꯡ ꯑꯩꯒꯤ ꯏꯌꯥꯝꯕ ꯑꯃꯁꯨꯡ ꯏꯆꯥꯅꯨꯄꯥ ꯏꯀꯥꯏ ꯈꯨꯝꯅꯕ ꯎꯠꯆꯔꯤ꯫ ꯑꯩꯈꯣꯏꯒꯤ ꯃꯨꯛꯅꯕ ꯑꯣꯏꯔꯣ, ꯑꯩꯈꯣꯏ ꯃꯅꯤꯄꯨꯔꯗ ꯇꯧꯔꯤꯕꯁꯤ ꯂꯥꯟꯃꯛꯇꯤ ꯍꯥꯏꯖꯅꯤꯡꯗꯦ꯫ ꯁꯤ ꯋꯥꯈꯜ ꯑꯃꯗ ꯃꯨꯛꯅꯕ, ꯖꯥꯇꯤ ꯑꯅꯤꯒꯤ, ꯑꯩꯈꯣꯏ ꯀꯥꯡꯂꯨꯞ ꯑꯅꯤꯒꯤ ꯃꯔꯛꯇ ꯃꯨꯛꯅꯕꯅꯤ꯫ ꯂꯥꯟ ꯍꯥꯏꯁꯤꯅ ꯑꯩꯈꯣꯏ ꯑꯇꯣꯞꯄ ꯁ꯭ꯇꯦꯠ ꯑꯃꯒ, ꯂꯩꯕꯥꯛ ꯑꯃꯒ ꯂꯩꯕꯥꯛ ꯑꯃ ꯇꯧꯅꯕ ꯃꯇꯝꯅꯤ꯫ ꯈꯨꯗꯝ ꯑꯣꯏꯅ ꯍꯥꯏꯒꯦ, ꯑꯩꯈꯣꯏꯒꯤ ꯐꯥꯕ ꯈꯣꯠꯄꯁꯤ ꯖꯦꯅꯦꯚꯥꯒꯤ ꯀꯟꯚꯦꯟꯁꯟꯒꯤ ꯃꯇꯨꯡ ꯏꯟꯅ ꯂꯥꯟꯒꯤ ꯃꯇꯝꯗꯗꯤ ꯊꯣꯛꯏꯀꯣ꯫ ꯃꯗꯨ ꯖꯦꯅꯦꯚꯥ ꯀꯟꯚꯦꯟꯁꯟꯁꯤ ꯁꯤꯗꯩꯗꯤ ꯑꯦꯄ꯭ꯂꯤꯀꯦꯕꯜ ꯑꯣꯏꯔꯔꯣꯏ꯫ ꯑꯗꯨꯒ ꯑꯃꯦꯔꯤꯀꯥꯒꯤ ꯍꯧꯖꯤꯛ ꯀꯦꯞꯇꯦꯟ ꯑꯃ, ꯏꯔꯥꯟꯒꯤ ꯀꯦꯞꯇꯦꯟ ꯑꯃ ꯑꯃꯦꯔꯤꯀꯥꯒꯤ ꯁꯤꯐꯥꯏꯅ ꯍꯧꯖꯤꯛ ꯀꯩꯅꯣꯗ ꯑꯗꯨꯝ ꯎꯠꯄꯅꯤ꯫ ꯃꯥꯁꯤ 18 ꯃꯟꯁ ꯐꯥꯔꯒ ꯑꯗꯨꯝ ꯊꯝꯃꯤ ꯍꯥꯏꯕ꯫ ꯑꯗꯨꯝ ꯐꯥꯔ ꯊꯝꯃꯤ, ꯃꯥꯏ ꯐꯦꯃꯤꯂꯤꯗ ꯀꯟꯚꯦ ꯇꯧꯕꯤꯌꯨ ꯀꯥꯏꯅ ꯑꯗꯨꯃꯥꯏꯅ ꯎꯠꯂꯤꯕ꯫ ꯑꯩꯈꯣꯏ ꯁꯤꯗꯩꯗꯅ ꯏꯕꯨꯡꯉꯣ ꯀꯃꯥꯏꯅ ꯇꯧꯒꯦꯕꯨ, ꯑꯩꯈꯣꯏ ꯀꯨꯀꯤ ꯏꯟꯄꯤꯁꯦ 1946ꯇꯒꯤ ꯃꯣꯏ ꯂꯤꯡꯈꯠꯈ꯭ꯔꯒ ꯉꯁꯤ ꯐꯥꯎꯗ ꯃꯈꯣꯏꯅ ꯃꯅꯤꯄꯨꯔ ꯑꯣꯠꯈꯥꯏꯔꯤꯕꯁꯦ ꯆꯍꯤ 3ꯁꯨ ꯍꯦꯛ ꯍꯧꯕꯗꯒꯤ ꯉꯁꯤꯐꯥꯎ ꯑꯣꯠꯈꯥꯏꯔꯦ ꯀꯨꯀꯤ ꯏꯟꯄꯤꯅꯅꯦꯕ꯫ ꯃꯈꯣꯏ ꯑꯆꯨꯝꯕ ꯋꯥꯐꯝꯁꯤ ꯉꯥꯡꯗ꯭ꯔꯕ, ꯑꯆꯨꯝꯕ ꯏꯇꯤꯍꯥꯁ ꯏꯗ꯭ꯔꯕ, ꯃꯥꯒꯤ ꯁꯦꯜꯐꯤꯁ ꯑꯣꯏꯕ ꯑꯦꯇꯤꯆꯨꯠ, ꯃꯥ ꯀꯨꯀꯤꯁꯤꯅ ꯑꯩꯈꯣꯏ ꯀꯨꯀꯤꯂꯦꯟ ꯇꯥꯅꯤ, ꯀꯔꯤ ꯇꯥꯅꯤ, ꯃꯣꯏꯁꯦ ꯑꯩꯅ ꯍꯥꯏꯗꯤ ꯀꯨꯀꯤꯂꯦꯟ ꯃꯅꯤꯄꯨꯔꯗ ꯅꯠꯇꯦ, ꯄ꯭ꯔꯤꯊꯤꯕꯤꯁꯤ ꯃꯣꯏ ꯑꯣꯏꯌꯨ, ꯀꯩꯁꯨ ꯀꯥꯏꯗꯦ꯫ ꯄ꯭ꯔꯤꯊꯤꯕꯤꯁꯤ ꯑꯣꯏꯌꯨ, ꯄ꯭ꯔꯤꯊꯤꯕꯤꯁꯤ ꯑꯣꯏꯌꯨ, ꯑꯗꯨꯒ ꯑꯩꯈꯣꯏ ꯃꯩꯇꯩ ꯄ꯭ꯔꯖꯥꯗꯗꯤ ꯅꯣꯏꯅ ꯍꯥꯠꯇꯅ ꯇꯨꯞꯇꯅ ꯁꯤ ꯇꯧꯒꯅꯨ ꯍꯥꯏꯕ꯫ ꯅꯈꯣꯏ ꯙꯔꯃ ꯂꯥꯏ ꯈꯣꯏꯔꯝꯃꯤꯗꯅ, ꯖꯤꯁꯁ ꯈ꯭ꯔꯥꯏꯁꯔ ꯀꯔꯝꯕ ꯂꯥꯏꯅꯣ ꯀꯔꯝꯕꯅꯣ ꯈꯪꯗꯦ, ꯃꯣꯏꯅ ꯈꯣꯏꯔꯝꯃꯤꯗꯣ, ꯅꯈꯣꯏꯅ ꯂꯥꯏ ꯈꯣꯏꯔꯝꯃꯤꯗꯨꯕꯨ ꯀꯔꯤꯗꯨꯕꯨ ꯃꯤ ꯁꯨꯃꯥꯏꯅ ꯇꯧꯕ ꯅꯦꯆꯔꯒꯤꯔꯣ? ꯑꯇꯣꯞꯄ ꯄꯣꯏꯟ ꯑꯃꯗ ꯍꯥꯏꯖꯒꯦ, ꯁꯨ ꯍꯥꯏꯕꯁꯤ ꯌꯦꯡꯉꯨꯀꯣ, ꯁꯁꯄꯦꯟꯁꯟ ꯑꯣꯐ ꯑꯣꯄꯔꯦꯁꯟꯗ ꯌꯥꯎꯔꯤꯕꯁꯤ ꯀꯤꯗꯅꯦꯞ ꯇꯧꯕ ꯌꯥꯗꯦ꯫ ꯀꯤꯗꯅꯦꯞ ꯇꯧꯕ ꯌꯥꯗꯦꯕ, ꯀꯤꯂꯤꯡ ꯇꯧꯕ ꯌꯥꯗꯦꯕ ꯀꯣ꯫ ꯌꯥꯗꯕ ꯉꯥꯛꯇꯅꯤ ꯃꯈꯣꯏꯅ ꯇꯧꯔꯤꯕꯁꯦ꯫ ꯈꯨꯠꯂꯥꯏ ꯄꯥꯏꯔꯒ ꯆꯠꯄ ꯌꯥꯗꯦ꯫ ꯈꯨꯠꯂꯥꯏ ꯄꯥꯏꯔꯒ ꯀꯦꯝꯗꯒꯤ ꯊꯣꯛꯄ ꯁꯨꯛꯊꯣꯛ ꯊꯣꯛꯄ ꯌꯥꯗꯦ꯫ ꯌꯥꯗꯦ꯫ ꯈꯨꯠꯂꯥꯏ ꯄꯥꯏꯔꯒ꯫ ꯑꯗꯣ ꯍꯧꯖꯤꯛ ꯃꯣꯏ ꯍꯧꯖꯤꯛ ꯒ꯭ꯔꯥꯎꯟꯗ ꯇꯧꯔꯤꯕ ꯄꯣꯠꯁꯤ ꯁꯨꯒꯤ ꯀꯥꯡꯕꯨꯁꯤꯅ ꯃꯅꯤꯄꯨꯔꯗ ꯁꯨꯃꯥꯏꯅ ꯑꯣꯄꯔꯦꯠ ꯇꯧꯔꯒ ꯏꯟꯗꯤꯌꯥ ꯒꯣꯔꯃꯦꯟ ꯑꯃꯁꯨꯡ ꯃꯅꯤꯄꯨꯔ ꯒꯣꯔꯃꯦꯟꯒꯤ ꯚꯥꯕꯣꯛ ꯑꯣꯏꯕꯁꯦ, ꯃꯗꯨꯒ ꯄ꯭ꯔꯖꯥꯗ ꯋꯥꯍꯟꯕꯁꯤꯗꯤ ꯃꯁꯤ ꯀꯔꯝꯕ ꯃꯈꯜꯒꯤ ꯂꯩꯉꯥꯛ ꯃꯈꯜꯅꯣ ꯍꯥꯏꯕꯅꯤ ꯑꯩꯅ ꯍꯥꯏꯖꯔꯤꯕꯗꯤ꯫ ꯑꯗꯨꯒ ꯍꯧꯖꯤꯛ ꯄꯥꯟꯕꯤꯔꯤꯕ ꯁꯦ ꯑꯩ ꯀꯩꯅꯣꯗ ꯋꯥꯔꯧꯕꯤꯒꯅꯨ, ꯃꯇꯤꯛ ꯆꯥꯔꯒ ꯆꯥꯏ ꯍꯥꯏꯅꯤ, ꯆꯥꯗ꯭ꯔꯒ ꯆꯥꯗꯦ ꯑꯗꯨꯝ ꯍꯥꯏꯖꯒꯅꯤ꯫ ꯑꯩꯈꯣꯏ ꯍꯧꯖꯤꯛ ꯂꯩꯉꯥꯛꯀꯤ ꯃꯄꯨ ꯃꯄꯤ ꯑꯣꯏꯔꯤꯕ ꯍꯥꯏꯕꯁꯦ ꯃꯈꯣꯏꯒꯤ ꯃꯃꯥꯏꯗ ꯀꯔꯤꯝꯐꯥꯎ ꯃꯣꯏ, they are not concerned꯫ ꯃꯁꯤ ꯁꯨꯃꯥꯏꯅ ꯃꯣꯏ ꯐꯥꯈ꯭ꯔꯦ ꯈꯣꯠꯈ꯭ꯔꯦ, ꯁꯤꯔꯦ ꯈꯣꯠꯂꯦ ꯀꯔꯤꯒꯥꯁꯤ ꯃꯣꯏꯗ ꯀꯔꯤꯝꯐꯥꯎ ꯀꯩꯅꯣ ꯃꯃꯥꯏꯗ ꯃꯃꯤ ꯇꯥꯗꯦꯕ꯫ ꯑꯩꯈꯣꯏ ꯍꯥꯏꯅꯔꯤꯗꯨꯅꯤ, "Face is the index of heart" ꯍꯥꯏꯔꯤꯗꯨꯅꯤ꯫ ꯑꯗꯨꯅ ꯃꯈꯣꯏꯗ ꯑꯋꯥꯕꯒꯤ ꯉꯁꯤꯗ ꯍꯥꯟꯅꯗꯒꯤꯁꯨꯅꯤ, ꯆꯍꯤ 3ꯁꯤꯗꯩꯗ ꯑꯩꯅ ꯉꯁꯤꯐꯥꯎꯗ ꯃꯤꯅꯤꯁꯇꯔ ꯑꯃꯠꯇꯅ, MLA ꯑꯃꯠꯇꯅ ꯃꯣꯏ ꯀꯩꯅꯣꯝ ꯊꯣꯛꯂꯛꯄꯗ ꯃꯣꯏ ꯃꯊ꯭ꯋꯥꯏ ꯅꯨꯡꯉꯥꯏꯕꯒꯤ, ꯅꯨꯡꯉꯥꯏꯇꯕꯒꯤ ꯀꯩꯁꯨ ꯅꯠꯇꯦ꯫ ꯃꯣꯏꯅ ꯈꯤꯇꯪ ꯀꯦꯃꯦꯔꯥꯅ ꯎꯔꯨꯔꯦ ꯀꯥꯏꯅ ꯃꯌꯦꯛ ꯈꯤꯒꯠꯂꯒ ꯐꯪꯁꯟꯅꯒ ꯑꯗꯨꯝ ꯌꯥꯎꯋꯦꯕꯀꯣ꯫ ꯀꯦꯃꯦꯔꯥꯅꯗꯤ ꯑꯩꯈꯣꯏ, we cannot hide camera꯫ ꯃꯣꯏꯅ ꯅꯣꯛꯁꯟꯅꯔ ꯈꯣꯠꯆꯜꯂꯒ ꯃꯤ ꯑꯋꯥꯕ ꯐꯪꯁꯟ ꯂꯥꯛꯑꯒꯁꯨ ꯃꯌꯥ ꯑꯗꯨꯝ ꯈꯤꯒꯠꯂꯒ ꯑꯗꯨꯝ ꯇꯧꯕꯗꯣ ꯑꯩꯈꯣꯏ ꯑꯗꯨꯝ ꯎꯔꯤꯗꯨꯅꯦꯕꯀꯣ꯫ ꯑꯗꯨꯅ ꯃꯣꯏ ꯊꯃꯣꯏꯁꯤꯅꯦ ꯃꯤꯑꯣꯏꯕꯒꯤ ꯈ꯭ꯋꯥꯏꯗꯒꯤ ꯃꯔꯨ ꯑꯣꯏꯕꯁꯦ, ꯊꯃꯣꯏꯁꯤꯅꯦꯕ꯫ ꯑꯗꯨꯅ ꯑꯩꯅ ꯍꯥꯏꯖꯕꯗꯤ ꯑꯃꯨꯛꯀ, I repeat again, ꯉꯁꯤ 1946ꯇꯅ ꯉꯁꯤꯐꯥꯎꯗ ꯅꯩꯈꯥꯏꯔꯤꯕ ꯃꯅꯤꯄꯨꯔ ꯃꯥꯡꯍꯜꯂꯤꯕꯁꯦ ꯀꯨꯀꯤ ꯏꯟꯄꯤ ꯍꯥꯏꯕ ꯃꯣꯏ ꯀꯥꯡꯕꯨꯁꯤꯅꯅꯤꯀꯣ꯫ ꯃꯁꯤ ꯃꯔꯛꯇ ꯃꯆꯥ ꯃꯆꯥ ꯃꯆꯥꯁꯤꯗꯤ ꯑꯩꯅ ꯑꯗꯨ ꯌꯥꯝꯅ ꯑꯩ ꯀꯩꯅꯣ ꯇꯧꯖꯅꯤꯡꯗꯦꯕꯀꯣ꯫ ꯑꯩꯈꯣꯏꯅ ꯔꯨꯠ ꯀꯣꯖ, ꯃꯀꯣꯛꯁꯤ, ꯃꯀꯣꯛꯁꯤ ꯅꯠꯇ꯭ꯔꯒ ꯍꯥꯔꯠꯁꯦ ꯂꯧꯊꯣꯛꯀꯗꯕꯅꯦꯕ꯫ ꯃꯦꯟꯁꯦ ꯑꯩꯈꯣꯏ ꯃꯌꯥꯝ ꯇꯧꯔꯒ ꯇꯥꯟꯅꯔꯒ ꯃꯁꯤ ꯂꯧꯊꯣꯛꯇꯗꯤ ꯌꯥꯔꯔꯣꯏ꯫ ꯑꯗꯣ ꯃꯈꯨꯠ ꯃꯁꯥ ꯀꯔꯤꯒ ꯑꯃꯨꯛ ꯅꯠꯇꯕ꯫ ꯑꯗꯨꯅ ꯍꯧꯖꯤꯛꯁꯤ ꯌꯥꯝ ꯅꯨꯡꯉꯥꯏꯇꯦ꯫ ꯑꯉꯥꯡꯁꯨ ꯐꯥꯕꯒꯤ ꯌꯥꯎꯔꯤ, ꯃꯣꯏ ꯇꯔꯨꯛꯁꯤ ꯍꯤꯡꯉꯤ ꯅꯠꯇ꯭ꯔ ꯁꯤꯈ꯭ꯔꯦ, ꯃꯣꯏ 14ꯁꯨ ꯍꯤꯡꯉꯤ ꯅꯠꯇ꯭ꯔ ꯁꯤꯈ꯭ꯔꯦ, ꯁꯤ ꯀꯅꯥꯃꯨꯛꯅ ꯀꯟꯐꯥꯔꯝ ꯅꯠꯇꯦ꯫ ꯑꯣꯜ ꯂꯩꯗꯅ ꯑꯩꯈꯣꯏꯅ ꯋꯥꯈꯜꯅ ꯏꯃꯥꯖꯤꯅꯦꯁꯟ ꯉꯥꯛꯇꯅꯦꯕꯀꯣ꯫ ꯑꯗꯨꯒ ꯑꯩꯈꯣꯏ ꯁꯤꯗꯩꯗꯗꯤ ꯏꯃꯥꯖꯤꯅꯦꯁꯟꯁꯤ ꯁꯨꯝ ꯍꯦꯟꯒꯠꯂꯤ꯫ ꯑꯩꯈꯣꯏꯒꯤ ꯀꯩꯅꯣꯁꯤ ꯏꯕꯨꯡꯉꯣ, ꯍꯥꯠꯇꯣꯛꯄ, ꯀꯤꯗꯅꯦꯞ ꯇꯧꯕꯁꯤ ꯑꯩꯈꯣꯏ ꯏꯔꯥꯡꯁꯤ ꯁꯨꯝ ꯋꯥꯡꯈꯠꯂꯛꯏꯕꯅꯤ꯫ ꯇꯥꯊꯔꯛꯇꯦꯕ꯫ ꯍꯥꯟꯅꯗꯒꯤ ꯁꯨꯝ ꯍꯦꯟꯒꯠꯂꯛꯏꯕꯅꯤꯀꯣ ꯑꯩꯈꯣꯏ ꯁ꯭ꯀꯦꯜꯁꯦ꯫ ꯑꯗꯨꯒ ꯑꯩꯈꯣꯏ ꯃꯩꯇꯩꯗ ꯇꯧꯔꯝꯕꯗꯤ ꯁꯨꯝ ꯑꯩꯈꯣꯏ ꯁ꯭ꯀꯦꯜꯁꯦ ꯁꯨꯝ ꯍꯦꯟꯒꯠꯂꯒ ꯃꯁꯤꯗꯩꯗ ꯃꯣꯏꯅ ꯀꯔꯝꯕ ꯃꯇꯝꯗ ꯂꯣꯏꯗꯣꯏꯅꯤ ꯈꯣꯠꯇꯣꯏꯅꯣ ꯍꯥꯏꯕꯁꯤ, ꯃꯁꯤ ꯀꯩꯅꯣꯅ ꯑꯩꯈꯣꯏ ꯒꯣꯔꯃꯦꯟꯅ ꯂꯦꯞꯄ ꯉꯝꯖꯗ꯭ꯔꯦꯕ꯫ ꯑꯩꯈꯣꯏ ꯒꯣꯔꯃꯦꯟ, BJP ꯒꯣꯔꯃꯦꯟꯁꯤꯗ ꯑꯩꯅ ꯍꯧꯖꯤꯛ ꯍꯥꯏꯈ꯭ꯔꯤꯕꯗꯨꯅꯦꯕꯀꯣ, ꯃꯣꯏꯗꯤ ꯀꯩꯅꯣꯅꯤ, ꯃꯣꯏꯗꯤ ꯚꯥꯕꯣꯛ ꯑꯣꯏꯔꯦ꯫ ꯚꯥꯕꯣꯛ ꯑꯣꯏꯔꯒ ꯃꯣꯏ ꯈꯨꯕꯥꯛ ꯈꯨꯔꯒꯅꯦ, BJP ꯒꯣꯔꯃꯦꯟꯁꯤꯗ ꯂꯤꯂꯥ ꯌꯦꯡꯉꯦꯕ, ꯃꯣꯏ ꯈꯨꯕꯥꯛ ꯈꯨꯔꯤꯑꯕꯀꯣ꯫ ꯄ꯭ꯔꯖꯥꯒꯤ ꯃꯣꯏꯅ ꯈꯟꯒꯗꯕꯅꯤ, ꯄ꯭ꯔꯖꯥꯁꯤ ꯈꯥꯡꯕ ꯉꯝꯕꯒꯤ ꯁꯛꯇꯤ ꯑꯃ ꯂꯣꯏꯔꯛꯈꯤꯅꯦ ꯍꯥꯏꯕꯁꯤ ꯃꯈꯣꯏꯅ ꯈꯪꯕꯤꯒꯗꯕꯅꯤ꯫ ꯑꯗꯨꯅ ꯁꯨꯃꯥꯏꯅ ꯁꯨꯝ ꯂꯩꯕꯗꯤ ꯑꯩꯈꯣꯏ, how long will, I mean, ꯁꯨꯃꯥꯏꯅ ꯇꯧꯕ ꯌꯥꯗ꯭ꯔꯒꯦ? ꯑꯗꯨꯗꯤ ꯑꯇꯣꯞꯄ ꯑꯃꯅ ꯀꯨꯀꯤ ꯏꯟꯕꯤꯁꯤꯅ ꯃꯣꯏ ꯁꯠꯗꯥꯎꯟ 48 ꯑꯋꯥꯔꯁ ꯃꯣꯏ ꯑꯦꯛꯁꯇꯦꯟ ꯇꯧꯈ꯭ꯔꯦ꯫ ꯁꯠꯗꯥꯎꯟ ꯇꯧꯕ ꯈꯣꯠꯄꯁꯤꯅ ꯑꯩꯈꯣꯏ ꯄ꯭ꯔꯖꯥꯗ ꯁꯤꯗ ꯃꯅꯤꯄꯨꯔꯗ ꯀꯌꯥꯝ ꯋꯥꯍꯟꯒꯦꯕꯨ, ꯄꯦꯇ꯭ꯔꯣꯜꯒꯤ ꯂꯩꯔꯦ ꯀꯣ, ꯑꯦꯁꯦꯟꯁꯤꯌꯦꯜ ꯑꯥꯏꯇꯦꯝꯁ ꯃꯣꯏꯅ ꯕꯟ ꯍꯦꯛ ꯀꯧꯕꯗ ꯑꯩꯈꯣꯏ ꯀꯩꯅꯣꯁꯤ, ꯄ꯭ꯔꯥꯏꯁꯁꯤꯡꯁꯦ ꯑꯗꯨꯝ ꯐꯠ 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 ꯋꯥꯡꯈꯠꯂꯦꯕꯀꯣ꯫ ꯃꯁꯤ ꯑꯩꯈꯣꯏ ꯔꯨꯇꯤꯟ ꯃꯦꯇꯔ ꯑꯃ ꯑꯣꯏꯅ ꯇꯧꯔꯦꯕ꯫ ꯃꯁꯤ ꯑꯩꯈꯣꯏꯅ ꯊꯤꯡꯕ ꯈꯣꯠꯅꯕ ꯋꯥꯈꯜꯁꯦ ꯁꯨꯡꯇꯥ ꯇꯥꯗꯕꯤꯅꯦꯕ꯫ ꯃꯁꯤ ꯌꯥꯝ ꯅꯨꯡꯉꯥꯏꯇꯕ ꯋꯥꯐꯝ ꯑꯃꯅꯦꯕ꯫ ꯃꯣꯏ ꯍꯥꯠꯅꯔꯦ ꯆꯨꯞꯅꯔꯦ, ꯑꯩꯈꯣꯏꯅ ꯀꯅꯥꯅꯁꯨ ꯍꯥꯠꯅꯅꯨ ꯈꯣꯠꯅꯅꯨ ꯏꯟꯕ ꯅꯠꯇꯦ꯫ ꯃꯇꯝꯗꯨꯗ ꯌꯦꯡꯉꯨꯀꯣ, ꯑꯩꯈꯣꯏꯗ ꯑꯃꯨꯛ ꯁꯤ ꯑꯩꯈꯣꯏ ꯀꯨꯀꯤꯒ ꯃꯩꯇꯩꯒ ꯇꯧꯕ ꯃꯇꯝꯗꯗꯤ ꯅꯥꯒꯥꯁꯨ ꯇꯨꯃꯤꯟꯅ ꯌꯦꯡ ꯂꯩꯔꯦꯀꯣ, ꯃꯣꯏꯁꯨ꯫ ꯑꯗꯨ ꯍꯧꯖꯤꯛꯁꯤ ꯑꯩꯈꯣꯏ ꯏꯆꯤꯟ ꯏꯅꯥꯎ ꯇꯥꯡꯈꯨꯜꯁꯦ ꯑꯩꯈꯣꯏ ꯏꯆꯤꯟ ꯏꯅꯥꯎꯅꯦ ꯍꯥꯏꯅ ꯑꯩꯈꯣꯏꯁꯨ ꯑꯗꯨꯝ ꯀꯩꯁꯨ ꯇꯧꯗꯦ ꯀꯣ꯫ ꯑꯗꯨꯅ ꯃꯣꯏꯒꯤ ꯑꯩꯈꯣꯏꯁꯤ ꯗꯤꯐ꯭ꯔꯦꯟꯁ ꯑꯣꯐ ꯑꯣꯄꯤꯅꯤꯌꯟ ꯀꯣ, ꯃꯥꯏ ꯄꯥꯔꯁꯣꯅꯦꯜ ꯈꯔꯗꯤ ꯑꯗꯨꯝ ꯗꯤꯐ꯭ꯔꯦꯟꯁꯁꯦ ꯈꯔ ꯂꯩꯈ꯭ꯔꯦꯕꯀꯣ꯫ ꯑꯗꯨꯅ ꯑꯩꯅ ꯍꯥꯏꯖꯅꯤꯡꯕꯗꯤ ꯍꯧꯖꯤꯛꯁꯤ ꯑꯩꯈꯣꯏꯒꯤ ꯐꯣꯀꯁꯁꯦ ꯁꯤ ꯀꯃꯥꯏꯅ ꯇꯧꯔ ꯂꯣꯏꯁꯤꯟꯒꯅꯤ ꯍꯥꯏꯕꯁꯤꯗ ꯑꯣꯏꯅ ꯆꯠꯀꯗꯕꯅꯦꯕ, ꯍꯣꯜ ꯏꯁꯨꯁꯦ꯫ ꯑꯗꯨꯒ ꯑꯇꯣꯞꯄ ꯋꯥꯐꯝꯗ ꯑꯩ ꯍꯥꯏꯖꯍꯧꯒꯦ, ꯏꯉꯣ, ꯃꯇꯥꯡ ꯆꯥꯔꯤꯉꯩꯗ꯫ ꯅꯍꯥꯟꯋꯥꯏꯒꯤ 1948ꯀꯤꯅꯦ, ꯑꯣꯏꯔꯝꯕ ꯃꯤꯅꯤꯁꯇꯔꯁꯤꯡꯁꯦ, ꯁꯤ ꯀꯦꯞꯇꯦꯟ MK ꯕꯤꯔꯣꯄꯟ ꯁꯤ BAꯅꯦꯕ꯫ ꯅꯍꯥꯟꯋꯥꯏꯒꯤ ꯃꯇꯝꯗꯨꯗ ꯂꯩꯔꯝꯕꯁꯦ, 1948ꯇ ꯂꯩꯔꯝꯕꯁꯦ, ꯃꯣꯏꯁꯤ ꯀ꯭ꯋꯥꯂꯤꯐꯤꯀꯦꯁꯟ ꯂꯣꯏ ꯄꯤꯌꯦ꯫ ꯑꯗꯨ ꯌꯦꯡꯉꯨꯀꯣ, ꯁ꯭ꯔꯤꯖꯨꯠ ꯂꯥꯔꯤꯡꯕꯝ ꯏꯕꯣꯍꯟ, BL, bachelor of ꯂꯣꯗꯣ, ꯑꯗꯩ ꯒꯧꯔꯣ, BA, ꯑꯗꯩ ꯀ꯭ꯔꯤꯁꯅꯃꯣꯍꯟ, MA, BL, ꯑꯗꯨꯗꯒꯤ TG ꯊꯤꯌꯥꯟꯈꯝ, BA, ꯑꯗꯨꯗꯒꯤ ꯁ꯭ꯄꯤꯀꯔ ꯑꯣꯏꯔꯝꯕꯗꯣ, ꯑꯗꯒꯤ ꯕꯥꯁꯤꯔꯨꯗꯤꯟ ꯑꯍꯃꯗ BA, ꯑꯗꯒꯤ ꯊꯪꯒꯣꯃꯥꯡ ꯀꯤꯒꯕꯦꯟꯗꯣ BAꯅꯤ, ꯗꯤꯖꯃꯅꯤ ꯁꯔꯝ MAꯅꯤ, L ꯃꯅꯤꯍꯔ BAꯅꯦꯕꯀꯣ꯫ ꯑꯩꯅ ꯌꯥꯝꯅ ꯑꯥꯏꯗꯤꯌꯦꯜ ꯑꯣꯏꯕ ꯅꯍꯥꯟꯋꯥꯏꯒꯤ ꯃꯤꯅꯤꯁꯇꯔꯁꯤꯡꯁꯤꯗꯤꯀꯣ, MA, BA, BL ꯀꯥꯏꯅ ꯂꯣꯏꯕ꯫ ꯍꯧꯖꯤꯛꯀꯤ ꯑꯣꯏꯔꯤꯕ ꯃꯤꯅꯤꯁꯇꯔꯁꯤꯡꯗꯤ ꯀꯔꯤ ꯑꯣꯏ ꯑꯝꯇ ꯍꯥꯏꯌꯨꯅꯦ꯫ ꯃꯦꯇ꯭ꯔꯤꯛ ꯄꯥꯁ ꯇꯧꯗꯕ ꯌꯥꯎꯔꯤ, ꯊꯤꯀꯥꯗꯥꯔ ꯀꯣ, ꯀꯟꯇ꯭ꯔꯦꯛꯇꯔ, ꯗ꯭ꯔꯒ ꯑꯦꯗꯤꯛ, ꯗ꯭ꯔꯒ ꯂꯂꯣꯟꯕ, ꯒꯟꯖꯥ ꯂꯂꯣꯟꯕ, ꯑꯩꯈꯣꯏꯒꯤ ꯀ꯭ꯋꯥꯂꯤꯐꯤꯀꯦꯁꯟꯁꯤ ꯐꯥꯎꯕ꯫ ꯃꯁꯤꯅꯗꯤ ꯑꯗꯨꯝ ꯗꯤꯐ꯭ꯔꯦꯟꯁ ꯑꯗꯨꯝ ꯏꯕꯨꯡꯉꯣ ꯗꯥꯎꯟꯐꯣꯜ ꯑꯣꯏꯕ ꯅꯠꯇ꯭ꯔꯣ? ꯑꯗꯨ ꯚꯣꯠ ꯂꯦꯞꯄ ꯌꯥꯔꯕꯅꯤꯅ ꯃꯤꯅꯤꯁꯇꯔꯁꯨ ꯑꯗꯨꯝ ꯑꯣꯏꯕ ꯌꯥꯔꯦ ꯍꯥꯏꯗꯅ ꯑꯗꯨꯗ ꯄꯩꯁꯥ ꯌꯦꯜꯂꯒ ꯑꯗꯨꯅ ꯄ꯭ꯔꯖꯥꯗ ꯑꯗꯨꯝ ꯅꯨꯡꯉꯥꯏꯕꯤꯌꯨ, ꯄ꯭ꯔꯖꯥꯁꯦ ꯁꯨꯝ ꯃꯤ ꯊꯥꯒꯠꯂꯒ ꯑꯗꯨꯝ ꯅꯨꯡꯉꯥꯏꯕꯤꯌꯨ ꯍꯥꯏꯖꯕ ꯅꯠꯇꯅ ꯀꯩꯁꯨ ꯒꯇꯤ ꯂꯩꯖꯗꯦ꯫ ꯑꯩ ꯃꯇꯥꯡ ꯁ꯭ꯋꯥꯏꯗ ꯂꯣꯏꯁꯤꯟꯖꯒꯦ꯫ ꯑꯅꯤꯁꯨꯕ ꯔꯥꯎꯟꯒꯤ ꯁꯤꯆꯨꯋꯦꯁꯟꯁꯤꯗ ꯏꯆꯦꯅꯁꯨ ꯐꯖꯔꯕ, ꯍꯥꯏꯗꯤ ꯄꯨꯛꯅꯤꯡꯗ ꯐꯥꯊꯕ ꯉꯝꯗꯕꯒꯤ ꯃꯇꯥꯡ ꯑꯃꯗꯨ ꯑꯣꯏꯔꯛꯄꯒꯤ ꯃꯇꯥꯡ ꯑꯃ ꯑꯣꯏꯔꯛꯄ, ꯍꯧꯖꯤꯛ ꯍꯧꯖꯤꯛ ꯂꯩꯔꯤꯕ ꯁꯤꯆꯨꯋꯦꯁꯟꯁꯤꯗ ꯍꯧꯖꯤꯛ ꯑꯅꯧꯕ ꯉꯁꯥꯏꯒꯤ ꯃꯩꯇꯩ ꯑꯃꯁꯨꯡ ꯀꯨꯀꯤꯒꯤ ꯃꯔꯛꯇ 2023ꯗꯒꯤ ꯆꯍꯤ 3 ꯍꯦꯟꯖꯤꯜꯂꯛꯂꯕ ꯂꯣꯏꯁꯤꯟꯕ ꯉꯝꯗꯅ ꯂꯩꯔꯤꯕ ꯏꯔꯥꯡꯁꯤꯗ ꯑꯅꯧꯕ ꯏꯔꯥꯡ ꯑꯃ ꯑꯃꯨꯛ ꯍꯧꯖꯤꯛ ꯑꯣꯏꯔꯛꯂꯤꯕ ꯀꯨꯀꯤ ꯑꯃꯁꯨꯡ ꯅꯥꯒꯥꯒꯤ ꯃꯔꯛꯇ ꯑꯣꯏꯔꯛꯂꯤꯕ ꯐꯤꯕꯝ ꯑꯁꯤ ꯍꯧꯖꯤꯛ ꯏꯆꯦꯅꯁꯨ ꯊꯝꯕꯤꯕ ꯋꯥꯐꯝꯁꯤ ꯌꯦꯡꯉꯒ ꯑꯃꯨꯛ ꯑꯅꯧꯕ ꯀꯥꯡꯂꯨꯞꯀꯤ ꯏꯔꯥꯡ ꯑꯃꯃꯨꯛ ꯂꯥꯛꯂꯒꯗ꯭ꯔꯥ ꯍꯥꯏꯕꯒꯤ ꯃꯤꯌꯥꯝꯅ ꯃꯤꯄꯥꯏꯅꯕꯗꯨ ꯍꯦꯟꯒꯠꯂꯦ ꯍꯥꯏꯇꯥꯔꯦ꯫ ꯄꯥꯕꯨꯡ, ꯀꯃꯥꯏꯅ ꯌꯦꯡꯕꯤꯕ? ꯍꯧꯖꯤꯛꯇꯤ ꯒꯣꯔꯃꯦꯟꯅ ꯔꯥꯏꯠ ꯁ꯭ꯇꯦꯞꯁꯦ ꯃꯤꯂꯤꯇꯔꯤ ꯑꯦꯛꯁꯟ ꯂꯧꯔꯒꯅꯦ, ꯀꯣꯔꯗꯟ ꯁꯔꯆ ꯑꯣꯄꯔꯦꯁꯟ ꯇꯧꯔꯒ ꯂꯣꯏꯅꯃꯛ ꯃꯩꯇꯩ ꯑꯣꯏꯔꯣ, ꯀꯨꯀꯤ ꯑꯣꯏꯔꯣ, ꯀꯩꯅꯣ, ꯑꯩꯈꯣꯏ ꯇꯥꯡꯈꯨꯜ ꯑꯣꯏꯔꯣ, ꯅꯥꯒꯥ ꯑꯣꯏꯔꯣ ꯂꯩꯗꯅ, ꯅ꯭ꯌꯨꯇ꯭ꯔꯦꯂꯤꯇꯤ ꯑꯃ ꯇꯧꯗꯅ ꯄꯨꯂꯞ ꯑꯣꯏꯅ ꯋꯥꯟ ꯃꯤꯠꯌꯦꯡꯗ ꯊꯝꯗ꯭ꯔꯗꯤ ꯃꯅꯤꯄꯨꯔꯁꯤ ꯀꯥꯡꯈꯣꯡ ꯆꯥꯏꯔꯅꯤ꯫ ꯑꯗꯨꯅ ꯍꯧꯖꯤꯛꯁꯤ ꯀꯔꯤꯃꯨꯛ ꯇꯥꯕꯒꯤ ꯗꯔꯀꯥꯔ ꯂꯩꯇꯦ꯫ ꯒꯣꯔꯃꯦꯟ ꯂꯩꯕ ꯂꯩꯇꯕꯒꯤ, ꯂꯩꯕꯒ ꯂꯩꯇꯕ ꯆꯞ ꯃꯥꯟꯅꯩ꯫ ꯃꯤꯂꯤꯇꯔꯤ ꯑꯦꯛꯁꯟ ꯀ꯭ꯔꯦꯛ ꯗꯥꯎꯟ ꯇꯧꯒꯗꯕꯅꯦ꯫ ꯁꯤ ꯀꯩꯅꯣ, ꯃꯤꯖꯣꯔꯥꯝꯗꯒ ꯇꯧꯈꯤꯗꯨꯅꯦ꯫ ꯑꯗꯨꯅ only, that is the only answer. Answer ꯑꯃꯨꯛ ꯂꯩꯔꯣꯏꯕꯀꯣ꯫ ꯍꯧꯖꯤꯛ ꯋꯥ ꯉꯥꯡꯕꯒꯤ ꯀꯩꯁꯨ ꯗꯔꯀꯥꯔ ꯂꯩꯇꯦ꯫ ꯑꯩꯈꯣꯏ ꯗꯤꯁꯀꯁ ꯇꯧꯕꯒꯤꯕꯨ ꯗꯔꯀꯥꯔ ꯂꯩꯇꯦ꯫ ꯒ꯭ꯔꯥꯎꯟꯗ ꯃꯁꯤ ꯇꯛꯈꯥꯏꯗꯅ ꯂꯝꯍꯦꯟꯕꯁꯤꯡꯁꯦ, ꯂꯝꯍꯦꯜꯂꯗꯤ ꯑꯗꯨꯝ ꯂꯣꯏꯁꯤꯟ ꯇꯥꯕꯅꯤ꯫ ꯂꯝꯍꯦꯟꯕꯁꯤꯡꯁꯦ, ꯐꯠꯇꯕꯁꯤꯡꯒꯤ ꯂꯣꯏꯁꯤꯟꯗ꯭ꯔꯤꯒꯤ ꯑꯐꯕ ꯑꯣꯏꯔꯣꯏꯕꯀꯣ꯫ ꯑꯣꯟꯂꯤ ꯁꯣꯂꯨꯁꯟ ꯏꯟ ꯃꯅꯤꯄꯨꯔꯗ ꯑꯣꯏꯒꯗꯕꯁꯦ ꯃꯤꯂꯤꯇꯔꯤ ꯀ꯭ꯔꯦꯛꯗꯥꯎꯟꯁꯦ, ꯃꯁꯤ ꯄꯣꯔꯛꯀꯥꯟꯗ ꯑꯗꯨ ꯑꯣꯏꯅꯤ꯫ ꯃꯗꯨꯒꯤ ꯌꯥꯝ ꯅꯨꯡꯉꯥꯏꯖꯩ꯫ ꯍꯧꯖꯤꯛ ꯍꯧꯖꯤꯛ ꯂꯩꯔꯤꯕ ꯐꯤꯕꯝꯁꯤꯗꯗꯤ ꯂꯩꯉꯥꯛꯀꯤ ꯆꯞ ꯆꯥꯕ ꯇꯧꯐꯝ ꯊꯣꯛꯄ ꯃꯊꯧꯗꯨꯃ ꯇꯧꯗꯨꯅ ꯍꯧꯖꯤꯛ ꯍꯧꯖꯤꯛ ꯃꯅꯤꯄꯨꯔꯗ ꯃꯤꯑꯣꯏꯁꯤꯡ, ꯀꯥꯡꯂꯨꯞꯁꯤꯡꯒꯤ ꯍꯦꯟꯅ ꯆꯥꯎꯕ ꯏꯔꯥꯡ ꯂꯥꯛꯇ꯭ꯔꯤꯉꯩꯗ ꯇꯧꯐꯝ ꯊꯣꯛꯄ ꯑꯩꯈꯣꯏꯒꯤ ꯆꯞ ꯆꯥꯕ ꯃꯔꯥꯜ ꯂꯩꯕꯁꯤꯡ ꯑꯗꯨ ꯐꯥꯗꯣꯛꯇꯨꯅ ꯏꯔꯥꯡ ꯇꯧꯍꯜꯂꯤꯕꯁꯤꯡꯁꯤ ꯐꯥꯗꯣꯛꯄꯒꯤ ꯃꯇꯝ ꯑꯗꯨ ꯑꯣꯏꯔꯦ ꯍꯥꯏꯕꯗꯨꯅꯤ꯫ ꯌꯥꯝ ꯅꯨꯡꯉꯥꯏꯖꯩ꯫ ꯍꯧꯖꯤꯛ ꯂꯩꯔꯤꯕ ꯐꯤꯕꯝꯁꯤꯗ ꯇꯉꯥꯏ ꯐꯗꯅ ꯅꯍꯥꯁꯤꯡꯅ ꯂꯧꯔꯛꯀꯗꯕ ꯈꯣꯡꯊꯥꯡꯁꯤꯡ ꯑꯗꯨ ꯊꯝꯕꯤꯕ ꯌꯥꯝ ꯅꯨꯡꯉꯥꯏꯖꯩ ꯄꯥꯕꯨꯡ꯫ ꯄꯥꯕꯨꯡ ꯁꯔꯠꯇ ꯂꯥꯛꯆꯒꯦ꯫ ꯍꯧꯖꯤꯛ ꯄꯥꯕꯨꯡ, ꯍꯧꯖꯤꯛ ꯍꯧꯖꯤꯛ ꯂꯩꯔꯤꯕ ꯐꯤꯕꯝꯁꯤꯗ ꯃꯤꯆꯝꯅ, ꯈꯨꯜ ꯑꯃꯒꯤ ꯃꯤꯆꯝꯁꯤꯡꯅ ꯃꯤꯆꯝꯁꯤꯡ ꯐꯥꯖꯤꯟꯗꯨꯅ ꯊꯝꯕ, ꯂꯩꯉꯥꯛ ꯂꯩꯕ, ꯂꯣ ꯆꯠꯅꯕ ꯂꯩꯕꯥꯛ ꯑꯃꯗ ꯁꯤꯒꯨꯝꯕ ꯐꯤꯕꯝꯁꯤ ꯄꯥꯕꯨꯡꯅꯁꯨ ꯉꯁꯥꯏ ꯃꯃꯥꯡꯗ ꯌꯥꯗꯦ ꯍꯥꯏꯕꯅꯆꯤꯡꯕ ꯂꯩꯈ꯭ꯔꯦ꯫ ꯃꯁꯤꯒꯤ ꯗꯥꯏꯇ ꯑꯁꯤ ꯀꯅꯥꯅ ꯂꯧꯒꯗꯧꯔꯤ? ꯐꯥꯖꯤꯟꯈ꯭ꯔꯤꯕꯁꯤꯡꯁꯤꯒꯤ ꯑꯩꯈꯣꯏꯒꯤ ꯈꯨꯜ ꯑꯅꯤꯒꯤ ꯃꯤꯑꯣꯏꯁꯤꯡ ꯐꯥꯖꯤꯟꯅꯕꯅꯤ, ꯑꯗꯨꯕꯨ ꯃꯈꯣꯏꯅ ꯀꯅꯥꯒꯨꯝꯕ ꯄꯥꯔꯇꯤ ꯈꯔꯗ ꯁꯤꯟꯅꯈꯤ ꯍꯥꯏꯕꯁꯤꯡ ꯑꯩꯈꯣꯏ ꯐꯥꯖꯤꯜꯂꯨꯕ ꯑꯗꯨꯒ ꯊꯥꯗꯣꯔꯛꯈꯤꯕꯁꯤꯡꯅ ꯄꯥꯎꯗꯝꯕꯗꯒꯤꯁꯨ ꯃꯌꯥꯝ ꯁꯣꯁꯤꯌꯦꯜ ꯃꯦꯗꯤꯌꯥꯗ ꯀꯩꯗ ꯎꯔꯦ꯫ ꯂꯩꯔꯤꯕ ꯐꯤꯕꯝꯁꯤꯗ ꯃꯤꯆꯝꯅ ꯃꯤꯆꯝ ꯐꯥꯖꯤꯟꯕ ꯅꯠꯇ꯭ꯔꯒ ꯂꯥꯜꯍꯧꯕꯁꯤꯡꯅ ꯐꯥꯖꯤꯜꯂꯒ ꯊꯝꯕ, ꯁꯤꯒꯤꯁꯦ ꯂꯣ ꯂꯩꯕ ꯂꯩꯕꯥꯛ ꯑꯃꯗ, ꯑꯗꯨꯒ ꯃꯅꯤꯄꯨꯔꯒꯨꯝꯕ ꯗꯦꯃꯣꯀ꯭ꯔꯦꯁꯤ ꯆꯠꯄ ꯆꯥꯎꯈ꯭ꯔꯕ ꯂꯩꯕꯥꯛ, ꯏꯟꯗꯤꯌꯥꯒꯤ ꯍꯧꯖꯤꯛ ꯍꯧꯖꯤꯛ ꯁꯨꯄꯔ ꯄꯥꯋꯔꯒꯤ ꯂꯝꯖꯦꯟꯗ ꯀꯟꯅ ꯌꯥꯎꯔꯤꯕ ꯏꯟꯗꯤꯌꯥꯒꯨꯝꯕ ꯑꯃꯗ ꯃꯍꯥꯛꯀꯤ ꯁꯤꯇꯤꯖꯦꯟꯁꯤꯡ ꯐꯥꯖꯤꯟꯗꯨꯅ ꯊꯝꯈ꯭ꯔꯕ ꯃꯇꯝꯁꯤꯗ ꯍꯧꯖꯤꯛ ꯐꯥꯎꯕ ꯊꯤꯕ ꯉꯝꯗꯅ ꯂꯩꯕ ꯐꯤꯕꯝꯁꯤ ꯀꯃꯥꯏꯅ ꯌꯦꯡꯕꯤ? ꯌꯥꯝꯅ ꯃꯇꯤꯛ ꯆꯥꯗꯕ ꯀꯣ, ꯌꯥꯝ ꯃꯇꯤꯛ ꯆꯥꯈꯤꯗ꯭ꯔꯕ ꯈꯨꯗꯝꯅꯦ ꯍꯥꯏꯖꯒꯦ꯫ ꯑꯩꯈꯣꯏꯅ ꯁꯦ ꯁ꯭ꯔꯤ ꯂꯪꯀꯥꯗ ꯑꯣꯏꯔꯁꯨ, ꯁ꯭ꯔꯤ ꯂꯪꯀꯥꯗ ꯑꯩꯈꯣꯏꯅ ꯑꯣꯄꯔꯦꯁꯟ ꯆꯠꯄꯗꯨꯗꯤ ꯃꯅꯤꯄꯨꯔꯁꯤꯗꯤ ꯖꯁ ꯑꯣꯄꯟꯅꯤꯀꯣ꯫ ꯁ꯭ꯔꯤ ꯂꯪꯀꯥꯒꯤꯗꯤ ꯊꯣꯡꯅ ꯅꯨꯃꯤꯠ 15ꯅꯤ ꯕꯣꯏ ꯃꯁꯛ ꯎꯗꯦ, ꯅꯣꯡꯃꯩ ꯃꯁꯛ ꯎꯗꯦ꯫ ꯁꯤꯒꯤ ꯆꯤꯡꯁꯤꯡꯒꯤꯗꯤ, ꯁꯤꯛꯀꯤꯝꯒꯤꯗ ꯁꯤꯒꯤ ꯑꯩꯈꯣꯏ ꯆꯤꯡꯁꯤꯗꯤ ꯀꯩꯁꯨ ꯅꯠꯇꯦ, ꯆꯦꯟꯈꯠꯂꯒ ꯆꯦꯟꯊꯣꯛ ꯆꯦꯟꯁꯤꯟ ꯌꯥꯕ ꯄꯣꯠ ꯑꯃꯅꯤ꯫ ꯃꯁꯤꯗ ꯐꯥꯕ ꯈꯣꯠꯄꯒꯁꯦ ꯑꯣꯄꯟꯂꯤ ꯏꯕꯨꯡꯉꯣ ꯁꯨꯃꯥꯏꯅ ꯇꯧꯕꯅꯤ꯫ ꯏꯟꯗꯤꯌꯥꯅ ꯁꯥꯟꯅꯕꯅꯦ ꯀꯣ꯫ ꯃꯣꯏꯅ ꯐꯥꯒꯦꯗꯤ ꯏꯟꯗꯤꯌꯥꯅ ꯅꯤꯌꯔꯂꯤ 1 ꯂꯥꯈ ꯍꯦꯟꯅ ꯂꯩꯔꯤꯁꯤꯗꯤ꯫ ꯃꯣꯏꯅ ꯇꯧꯒꯦꯗꯤ ꯏꯂꯥꯏ ꯂꯥꯏꯕ ꯄꯣꯠꯅꯦꯕ꯫ ꯁꯤ ꯃꯣꯏꯅ ꯁꯥꯟꯅꯔꯒꯅꯦ, ꯑꯃꯨꯛ ꯑꯩꯈꯣꯏ ꯍꯨꯏ ꯑꯉꯥꯎꯕ ꯑꯃ ꯄꯨꯜꯂꯦꯗꯅ, ꯑꯃꯨꯛ ꯊꯧꯔꯤ ꯁꯥꯡꯅ ꯄꯨꯜꯂꯒꯅꯦ, ꯁꯤꯎ ꯁꯤꯎꯅ ꯇꯨꯃꯤꯟꯅ ꯑꯃꯨꯛ ꯊꯧꯖꯤꯟꯕ, ꯑꯃꯨꯛ ꯐꯥꯖꯤꯟꯕ꯫ ꯍꯨꯏ ꯑꯉꯥꯎꯕ, ꯀꯨꯀꯤ ꯍꯨꯏ ꯑꯉꯥꯎꯕꯒꯨꯝꯕꯅꯦꯕꯀꯣ꯫ ꯃꯣꯏ ꯄꯥꯟꯅꯔ ꯁꯥꯟꯅꯔꯤꯅꯦꯕꯀꯣ꯫ ꯑꯗꯨꯅ ꯑꯩꯈꯣꯏ ꯁꯤꯗꯩꯗ ꯑꯩꯈꯣꯏꯅ ꯄꯪꯕꯅ ꯑꯃꯔꯣꯝꯗ ꯑꯩꯈꯣꯏꯁꯤ ꯃꯣꯏꯅ ꯇꯧꯔꯤꯕꯁꯤꯒꯤ ꯃꯣꯏꯒꯤ ꯂꯥꯡꯗ ꯊꯨꯔꯣꯏꯗꯕꯅꯦ꯫ ꯑꯩꯈꯣꯏꯅ ꯂꯥꯡ ꯊꯥꯒꯗꯕꯅꯤ ꯀꯣ꯫ ꯂꯥꯡꯁꯦ ꯑꯩꯈꯣꯏꯅ ꯇ꯭ꯔꯦꯞ ꯇꯧꯒꯗꯕꯅꯤ, ꯃꯩꯇꯩꯒ ꯇꯥꯡꯈꯨꯜꯒꯅ ꯑꯩꯈꯣꯏꯅ ꯇ꯭ꯔꯦꯞ ꯇꯧꯒꯗꯕꯅꯦꯕ꯫ ꯃꯣꯏ ꯑꯩꯈꯣꯏꯒꯤ ꯂꯥꯡꯗ ꯊꯨꯍꯟꯒꯗꯕꯅꯦ, ꯃꯈꯣꯏꯒꯤ ꯂꯥꯡꯗ ꯑꯩꯈꯣꯏ ꯊꯨꯔꯣꯏꯗꯕꯅꯦ꯫ ꯏꯟꯗꯤꯌꯥꯟ ꯑꯥꯔꯃꯤꯁꯤ ꯃꯣꯏꯅ ꯇꯧꯔꯤꯕꯁꯤ ꯑꯩꯈꯣꯏꯅ ꯃꯣꯏꯒꯤ ꯑꯦꯇ꯭ꯔꯣꯁꯤꯇꯤ ꯃꯌꯥꯝ ꯑꯍꯦꯟꯕꯁꯦ ꯚꯤꯗꯤꯑꯣ ꯇꯧꯔ ꯋꯥꯔꯜꯗ ꯑꯩꯈꯣꯏ ꯊꯥꯕ ꯌꯥꯏꯅ꯫ ꯋꯥꯔꯜ ꯕꯣꯗꯤꯗ, UNOꯗ ꯀꯔꯤꯗ ꯋꯥꯔꯜ ꯑꯩꯈꯣꯏ ꯀꯝꯄ꯭ꯂꯦꯟ ꯇꯧꯕ ꯌꯥꯏ, ꯁꯨꯄꯔ ꯄꯥꯋꯔꯗ꯫ ꯃꯣꯏꯅ ꯇꯧꯔꯤꯕꯁꯤ ꯀꯔꯤꯅꯣꯅ꯫ ꯑꯩꯈꯣꯏ ꯑꯇꯩ ꯑꯇꯩ ꯀꯟꯇ꯭ꯔꯤꯗꯁꯨ ꯊꯥꯕ ꯌꯥꯏꯑꯕ꯫ ꯁꯨꯃꯥꯏꯅ ꯄ꯭ꯔꯖꯥ ꯑꯃꯕꯨ ꯃꯣꯏꯅ ꯏꯟꯗꯤꯌꯥ, ꯑꯩꯈꯣꯏ ꯃꯩꯇꯩꯁꯤ ꯃꯣꯏ ꯏꯟꯗꯤꯌꯟ ꯁꯤꯇꯤꯖꯟ ꯅꯠꯇꯕꯒꯤ ꯃꯑꯣꯡꯗ ꯄꯍꯜꯒꯥꯝꯒꯤ ꯃꯇꯝꯗ ꯑꯩ ꯐꯖꯅ ꯍꯥꯏꯖꯈ꯭ꯔꯕꯅꯤ, ꯑꯩꯈꯣꯏ ꯂꯣꯏꯅꯃꯛ ꯈꯪꯉꯕꯅꯤꯀꯣ꯫ ꯑꯗꯨꯅ ꯏꯟꯗꯤꯌꯥꯅ ꯍꯧꯖꯤꯛ how they are treating us, ꯑꯩꯈꯣꯏꯁꯤ ꯃꯁꯤ ꯑꯩꯈꯣꯏ ꯃꯤ ꯑꯣꯏꯅ ꯇ꯭ꯔꯤꯠ ꯇꯧꯗ꯭ꯔꯕꯅꯦꯕ꯫ ꯃꯁꯤ ꯑꯩꯈꯣꯏꯅ ꯑꯟꯗꯔꯁꯇꯦꯟ ꯇꯧꯒꯗꯕꯅꯦꯕꯀꯣ꯫ ꯃꯁꯤꯗꯩꯗ ꯑꯩꯅ ꯄꯣꯂꯤꯇꯤꯛꯁꯀꯤ ꯋꯥ ꯅꯠꯇꯦ, ꯀꯪꯒ꯭ꯔꯦꯁ, BJPꯅ ꯇꯧꯔꯤꯕꯁꯤꯡꯁꯦ ꯑꯩꯈꯣꯏꯁꯦ, ꯑꯩꯈꯣꯏꯗꯤ ꯆꯥꯛꯇꯤ ꯆꯥꯗꯕꯅ ꯐꯔꯕꯖꯥꯠꯅꯦ ꯑꯩꯅ ꯈꯜꯂꯦ꯫ ꯃꯣꯏꯁꯦ ꯅꯥꯄꯤ ꯆꯥꯕꯅ ꯐꯕ ꯀꯥꯡꯕꯨ ꯉꯥꯛꯇꯅꯦꯅ ꯑꯩ ꯂꯧꯒꯦꯕꯀꯣ꯫ ꯀꯪꯒ꯭ꯔꯦꯁ, BJP ꯀꯥꯏꯅ ꯇꯧꯔꯤꯁꯦ ꯃꯣꯏ ꯅꯥꯄꯤ ꯆꯥꯒꯗꯕ ꯀꯥꯡꯕꯨꯅꯦꯕ ꯑꯩ ꯋꯥꯈꯜꯗꯗꯤ꯫ ꯏꯀꯥꯏꯕꯁꯦ ꯈꯪꯗ꯭ꯔꯕ꯫ ꯃꯣꯏꯁꯦ ꯃꯤꯅ ꯇꯧꯗꯨꯅ, ꯄ꯭ꯔꯖꯥꯁꯦ ꯃꯤꯅ ꯇꯧꯗꯨꯅ ꯇ꯭ꯔꯤꯠ ꯇꯧꯔꯒ ꯃꯈꯣꯏꯅ ꯃꯁꯤꯗꯩꯗ ꯑꯩ ꯀꯪꯒ꯭ꯔꯦꯁ ꯑꯣꯏꯅꯤ, ꯁꯤꯅ ꯉꯥꯛꯀꯅꯤ ꯈꯣꯠꯀꯅꯤꯗꯤ ꯃꯣꯏꯁꯦ ꯅꯥꯄꯤ ꯆꯥꯒꯗꯕ ꯄꯥꯔꯇꯤꯅꯦ ꯑꯩ ꯍꯥꯏꯖꯒꯦꯀꯣ꯫ ꯑꯗꯨꯒ ꯍꯧꯖꯤꯛ ꯃꯣꯏꯅ ꯇꯧꯔꯤꯕꯁꯤ ꯑꯩꯅ ꯁꯨꯝ ꯇꯥꯖꯕꯗ, ꯁꯤ ꯑꯩꯈꯣꯏ ꯏꯟꯇꯔꯅꯦꯁꯅꯦꯜ ꯕꯥꯎꯟꯗꯔꯤ ꯃꯅꯥꯛꯇꯅꯤ ꯂꯩꯔꯤꯁꯦ, ꯃꯅꯤꯄꯨꯔꯁꯦ꯫ ꯃꯣꯏꯅ ꯏꯟꯇꯔꯅꯦꯁꯅꯦꯜ ꯕꯥꯎꯟꯗꯔꯤꯁꯤꯗꯤ ꯏꯟꯗꯤꯌꯥ ꯒꯣꯔꯃꯦꯟ ꯗꯥꯏꯔꯦꯛ ꯀꯟꯇ꯭ꯔꯣꯜ ꯇꯧꯕ ꯄꯥꯝꯃꯦꯕ꯫ ꯃꯣꯏꯅ ꯍꯧꯖꯤꯛ ꯑꯣꯟꯊꯣꯛꯄꯁꯤ ꯑꯩꯈꯣꯏꯒꯤꯗ ꯌꯨꯅꯤꯌꯟ ꯇꯦꯔꯤꯇꯣꯔꯤ ꯑꯍꯨꯝ ꯑꯃ ꯊꯝꯅꯦꯒ ꯍꯥꯏꯔꯤꯕꯁꯦ, ꯃꯣꯏꯅ ꯌꯨꯅꯤꯌꯟ ꯇꯦꯔꯤꯇꯣꯔꯤ ꯇꯧ ꯇꯥꯔꯗꯤ ꯃꯣꯏ ꯑꯗꯨ ꯑꯣꯏꯅꯦ ꯍꯥꯏꯖꯕꯒꯤ ꯋꯥ ꯅꯠꯇꯦꯀꯣ, ꯍꯥꯏꯄꯣꯇꯦꯇꯤꯀꯦꯜ ꯑꯩꯅ ꯁꯨꯝ ꯈꯟꯖꯕ, ꯃꯤ ꯈꯔꯅ ꯁꯨꯝ ꯍꯥꯏꯕ ꯇꯥꯕꯒꯤ ꯋꯥꯅꯤ꯫ ꯑꯗꯨꯃꯥꯏꯅ J&Kꯗ ꯂꯩꯔꯤꯕ J&K problem solve ꯇꯧꯈ꯭ꯔꯦꯗꯅ, ꯑꯗꯨ ꯕꯣꯔꯗꯔ ꯁ꯭ꯇꯦꯠꯁꯤꯗꯤ ꯑꯗꯨꯝ ꯄ꯭ꯔꯣꯕ꯭ꯂꯦꯝ ꯁꯨꯝ ꯂꯩꯅꯦꯕ꯫ ꯃꯣꯔ ꯁꯣ ꯑꯩꯈꯣꯏ ꯃꯅꯤꯄꯨꯔꯗꯤ ꯑꯗꯨꯝ ꯂꯩꯅꯤ ꯄ꯭ꯔꯣꯕ꯭ꯂꯦꯝꯁꯦ꯫ ꯃꯁꯤ ꯃꯅꯤꯄꯨꯔꯗꯤ ꯍꯥꯟꯅ ꯑꯗꯨꯝ ꯂꯩꯅꯤ, ꯍꯧꯖꯤꯛꯁꯨ ꯑꯗꯨꯝ ꯂꯩꯅꯤ꯫ ꯃꯁꯤꯅ ꯑꯩꯈꯣꯏꯗ ꯇꯧꯔꯤꯕꯁꯤ ꯁꯤꯇꯤ ꯍꯦꯟꯃꯟꯈ꯭ꯔꯕꯅꯤ꯫ ꯆꯍꯤ 3ꯁꯤꯕꯨ ꯄ꯭ꯔꯖꯥꯁꯦ ꯍꯧꯖꯤꯛ IDP ꯀꯔꯤꯒꯗꯣ ꯀꯔꯥꯏ ꯂꯣꯏꯅ ꯀꯥꯎꯈ꯭ꯔꯦ, ꯃꯤ ꯁꯤꯕ ꯈꯣꯠꯄ ꯀꯔꯤ ꯇꯧꯈ꯭ꯔꯦ꯫ ꯑꯗꯨꯒꯤ MP 10 July 2024ꯗ ꯀꯨꯀꯤ INPꯒꯤ ꯑꯣꯔꯗꯔ ꯑꯃ ꯊꯣꯛꯈꯤꯕꯀꯣ꯫ ꯃꯣꯏꯅ ꯊꯣꯛꯈꯤꯁꯤ ꯀꯨꯀꯤ ꯈꯨꯗꯤꯡꯃꯛ ꯀꯪꯒ꯭ꯔꯦꯁꯇ ꯚꯣꯠ ꯊꯥꯗꯒꯗꯕꯅꯤ, ꯑꯩꯈꯣꯏꯒꯤ ꯑꯄꯥꯝꯕ ꯈꯨꯗꯤꯡꯃꯛ ꯀꯪꯒ꯭ꯔꯦꯁꯅ ꯄꯤꯅꯦꯅ ꯑꯗꯨꯃꯥꯏꯅ ꯃꯣꯏ ꯑꯣꯔꯗꯔ ꯑꯃ ꯊꯣꯛꯈꯤꯕ 10 ꯖꯨꯂꯥꯏ 2024ꯗ ꯀꯣ꯫ ꯑꯗꯨꯃꯥꯏꯅ MPꯒꯤ ꯏꯂꯦꯛꯁꯟꯗꯁꯨ ꯃꯁꯤ ꯋꯥ ꯍꯧꯈ꯭ꯔꯦ, ꯀꯥꯟꯅꯗꯦ꯫ ꯑꯩꯅ ꯍꯥꯏꯖꯕꯗꯤ how to end this ꯀꯨꯀꯤ ꯍꯥꯏꯕꯁꯤ ꯁꯦꯟꯁꯂꯦꯁ ꯑꯣꯏꯕ, ꯁ꯭ꯇꯨꯄꯤꯠ ꯑꯣꯏꯕ, ꯁꯦꯝꯐꯨꯜ ꯑꯣꯏꯕ, ꯑꯟꯁꯤꯚꯤꯂꯥꯏꯖ ꯑꯣꯏꯕ ꯄꯥꯔꯁꯟꯅꯦꯅ ꯂꯧꯅꯤꯡꯉꯦꯕ ꯑꯩꯗꯤ꯫ ꯃꯣꯏꯁꯤ ꯌꯥꯝꯅ ꯁꯤꯡꯉꯤ ꯈꯣꯠꯂꯤ ꯀꯥꯏꯅ ꯈꯟꯖꯩꯌꯦꯕꯀꯣ, ꯃꯗꯨ ꯅꯠꯇꯦ꯫ ꯑꯁꯤꯡꯕ ꯃꯤꯒꯤ ꯊꯕꯛꯇꯤ ꯁꯤꯡꯊꯥꯅꯤꯡꯉꯥꯏ ꯑꯣꯏꯕꯅꯤ ꯀꯣ꯫ ꯑꯁꯤꯡꯕ ꯃꯤꯒꯤ ꯊꯕꯛ ꯁꯤꯡꯊꯥꯅꯤꯡꯉꯥꯏ ꯑꯣꯏꯕꯗꯣ, ꯅꯣꯕꯦꯜ ꯄ꯭ꯔꯥꯏꯖ ꯐꯪꯉꯤꯁꯦ ꯑꯁꯤꯡꯕ ꯃꯤꯒꯤ ꯈꯨꯗꯝ ꯅꯠꯇ꯭ꯔꯥ? ꯃꯥꯅ ꯑꯐꯕ ꯑꯃ ꯄꯨꯊꯣꯛꯄꯩꯅꯦꯕꯀꯣ꯫ ꯀꯨꯀꯤꯗ ꯃꯣꯏꯅ ꯇꯧꯔꯤ ꯃꯌꯥꯝꯁꯤꯕꯨ ꯃꯣꯏꯁꯨ ꯀꯔꯝꯕ ꯄ꯭ꯔꯥꯏꯖ ꯄꯤꯗꯣꯔꯤꯒꯦ? ꯑꯗꯨ ꯃꯣꯏꯁꯤ ꯋꯥꯈꯜ ꯌꯥꯎꯗꯕ, ꯑꯗꯒꯤ ꯌꯥꯝꯅ ꯑꯦꯅꯤꯃꯦꯜ ꯂꯥꯏꯛ ꯀꯦꯔꯦꯛꯇꯔ ꯑꯣꯏꯕ ꯑꯗꯨꯝꯕ ꯃꯑꯣꯡꯁꯤ, ꯃꯁꯤ ꯑꯩꯈꯣꯏ ꯃꯣꯏ ꯈꯤꯠ ꯍꯦꯟꯃꯟꯈ꯭ꯔꯕꯅꯤ꯫ ꯑꯩꯈꯣꯏ ꯄꯨꯂꯞ ꯄꯨꯟꯁꯤꯜꯂꯒ ꯃꯈꯣꯏꯁꯤ ꯄꯔꯥ ꯑꯃ ꯇꯝꯕꯤꯕꯁꯤ ꯑꯩꯅ ꯃꯁꯤ ꯌꯥꯝ ꯊꯥꯖꯅꯤꯡꯉꯤ, ꯍꯥꯏꯖꯅꯤꯡꯉꯤ꯫ ꯑꯗꯨꯒ ꯑꯩꯈꯣꯏꯒꯤ ꯂꯥꯏꯕꯛ ꯊꯤꯕ ꯑꯃꯅ ꯃꯅꯤꯄꯨꯔꯗ ST ꯗꯤꯃꯥꯟꯁꯤꯒꯤ ꯑꯦꯗꯚꯥꯟꯇꯦꯖꯇꯤ ꯃꯣꯏꯅ ꯂꯣꯏ ꯂꯧꯈ꯭ꯔꯦ꯫ IAS officer nearly 34, 35 ꯂꯩꯌꯦꯕꯀꯣ꯫ ꯃꯩꯇꯩꯗꯁꯨ ꯂꯩꯇꯦ, ꯇꯥꯡꯈꯨꯜꯗꯁꯨ ꯂꯩꯇꯦꯕ꯫ ꯑꯦꯗꯚꯥꯟꯇꯦꯖ ꯂꯣꯏꯅꯃꯛ ꯃꯣꯏꯒꯤ STꯒꯤ ꯐꯦꯁꯤꯂꯤꯇꯤꯁꯦ ꯃꯣꯏꯅ ꯂꯧꯈꯤꯕꯅꯦꯕ꯫ ꯃꯣꯏꯁꯤꯅ ꯑꯗꯨꯛꯀꯤ ꯃꯇꯤꯛ ꯀꯟꯅꯤꯡ ꯑꯣꯏꯕ ꯃꯤꯅꯦꯕ ꯃꯣꯏꯁꯤ, ꯃꯁꯥꯒꯤꯗꯁꯨ ꯌꯥꯝ ꯁꯦꯜꯐꯤꯁ ꯑꯣꯏꯕ, ꯀꯟꯅꯤꯡ ꯑꯣꯏꯕ꯫ ꯑꯗꯨꯅ ꯑꯩꯈꯣꯏꯁꯤꯅ ꯏꯁꯝ ꯁꯝꯅ ꯌꯥꯝ ꯐꯥꯗꯣꯛꯅ ꯂꯩꯊꯣꯛꯎꯕꯅꯤ꯫ ꯑꯗꯨꯒ ꯑꯩꯅ ꯂꯥꯁꯇ ꯍꯥꯏꯖꯒꯦ, ꯑꯩꯈꯣꯏꯁꯦ ꯑꯃꯨꯛꯇꯪ ꯄꯨꯂꯞ ꯄꯨꯟꯁꯤꯜꯂꯒꯅꯦ, ꯃꯁꯤ ꯂꯣꯏꯁꯤꯟꯅꯕꯒꯤ ꯎꯄꯥꯏ ꯑꯃ ꯊꯤꯕꯅ ꯐꯩ꯫ ꯑꯗꯨ ꯅꯠꯇ꯭ꯔꯗꯤ ꯁꯨꯝ ꯅꯣꯡꯃ ꯅꯣꯡꯃꯒꯤ ꯑꯃ ꯁꯤ, ꯑꯅꯤ ꯁꯤ, ꯑꯃ ꯁꯤ, ꯑꯗꯨ ꯋꯥꯕ ꯂꯥꯏꯐꯁꯤꯗꯤ, ꯂꯥꯏꯛ, ꯃꯁꯤ ꯂꯤꯃꯤꯠ ꯑꯣꯐ ꯇꯣꯂꯔꯦꯁꯟꯒꯤꯅꯦ, ꯗꯦꯠ ꯑꯃ ꯂꯥꯛꯈꯤꯅꯤꯀꯣ꯫ ꯃꯗꯨꯗꯩꯗꯗꯤ ꯑꯩꯈꯣꯏꯒꯤ ꯁꯤꯚꯤꯜ ꯋꯥꯔ ꯑꯗꯨ ꯑꯗꯨꯝ ꯂꯥꯛꯀꯅꯦꯕ꯫ ꯐꯅꯤ, ꯁꯤ ꯍꯥꯏꯖꯤꯜ ꯂꯣꯏꯁꯤꯟꯖꯒꯦ꯫ ꯁꯤꯗ ꯂꯣꯏꯁꯤꯜꯂꯛꯄꯗ ꯏꯕꯨꯡ ꯁꯔꯗ ꯑꯃꯨꯛ ꯂꯥꯛꯆꯅꯤꯡꯉꯤꯁꯤꯅ, ꯍꯧꯖꯤꯛ ꯍꯧꯖꯤꯛ ꯂꯩꯔꯤꯕ ꯐꯤꯕꯝꯁꯤꯗ ꯀꯨꯀꯤꯒꯤ ꯃꯤꯑꯣꯏꯁꯤꯡꯁꯨ ꯅꯥꯒꯥꯗ ꯐꯥꯖꯤꯜꯂ ꯂꯩꯔꯤꯕ ꯇꯥꯟꯖꯥ, ꯑꯗꯨꯒ ꯅꯥꯒꯥꯒꯤ ꯃꯤꯑꯣꯏꯁꯤꯡꯁꯨ ꯀꯨꯀꯤꯗ ꯐꯥꯖꯤꯜꯂꯒ ꯂꯩꯕ, ꯑꯗꯨꯒ ꯀꯨꯀꯤꯒꯤ ꯃꯤꯑꯣꯏꯁꯤꯡꯗꯨꯗꯤ ꯑꯩꯈꯣꯏ ꯍꯤꯡꯂꯤꯕ꯭ꯔꯥ ꯁꯤꯔꯤꯕ꯭ꯔꯥ ꯍꯥꯏꯕꯒꯤ ꯆꯞ ꯆꯥꯕ ꯍꯧꯖꯤꯛ ꯐꯥꯎꯕ ꯈꯪꯗ꯭ꯔꯤ꯫ ꯑꯗꯨꯕꯨ ꯅꯥꯒꯥꯒꯤ ꯃꯤꯑꯣꯏꯁꯤꯡꯁꯤ ꯌꯥꯝꯅ ꯑꯩꯈꯣꯏꯒꯤ ꯏꯃꯨꯡ ꯃꯅꯨꯡ ꯐꯥꯎꯗ ꯌꯥꯝ ꯄꯦꯅꯤꯛ ꯑꯣꯏꯕ, ꯑꯗꯨꯒ ꯍꯧꯖꯤꯛ ꯏꯆꯦꯅꯁꯨ ꯌꯥꯝ ꯐꯖꯅ ꯊꯝꯕꯤꯈꯤꯕ, ꯈꯨꯜꯒꯤ ꯑꯣꯏꯅ ꯂꯧꯕ ꯋꯥꯔꯦꯞꯇꯁꯨ ꯌꯥꯝꯅ ꯑꯩꯈꯣꯏꯒꯤ ꯁꯦꯟꯇꯤꯃꯦꯟ ꯁꯣꯛꯅ ꯂꯩꯅꯔꯦ, ꯁꯤꯔꯝꯒꯅꯤ ꯍꯥꯏꯕꯒꯤ ꯆꯤꯡꯅꯕ ꯐꯥꯎꯕ ꯑꯩꯈꯣꯏꯒꯤ ꯀꯨꯀꯤ-ꯖꯣ ꯀꯥꯎꯟꯁꯤꯜꯅ ꯊꯥꯗꯣꯔꯛꯄ ꯆꯦꯔꯣꯜꯁꯤꯡꯁꯤ ꯌꯦꯡꯅꯔꯨꯔꯀꯥꯟꯗ ꯃꯣꯏꯒꯤ ꯃꯤꯄꯥꯏꯕ ꯂꯩꯔꯦ ꯍꯥꯏꯕ ꯇꯥꯔꯦ꯫ ꯂꯩꯔꯤꯕ ꯐꯤꯕꯝꯁꯤ ꯑꯇꯝꯅꯅ ꯀꯅꯥꯒꯨꯝꯕ ꯈꯔꯅ ꯃꯁꯤꯒꯤꯁꯤ ꯑꯩꯈꯣꯏ ꯃꯅꯤꯄꯨꯔꯕꯨ ꯀꯥꯡꯂꯨꯞ ꯀꯥꯡꯂꯨꯞꯀꯤ ꯁꯔꯨꯛ ꯑꯍꯨꯝ ꯊꯣꯛꯅ ꯈꯥꯏꯗꯣꯛꯄ ꯌꯥꯅꯅꯕꯒꯤ ꯑꯇꯝꯅꯅ ꯁꯤꯜꯂꯛꯄꯒꯤ ꯂꯥꯂꯣꯡ ꯑꯃ ꯑꯣꯏꯅ, ꯍꯥꯏꯗꯤ ꯍꯧꯖꯤꯛ ꯍꯧꯖꯤꯛ ꯐꯥꯔꯤꯕ ꯃꯤꯑꯣꯏꯁꯤꯡꯁꯤ ꯐꯥꯕ ꯀꯟꯕ ꯉꯝꯕꯒꯤ ꯐꯤꯕꯝꯗ ꯂꯩꯍꯟꯗꯕꯤꯗ ꯂꯩꯔꯤꯕ, ꯇꯧꯅꯤꯡ ꯇꯧꯅꯤꯡꯕ ꯐ꯭ꯔꯤꯗ ꯇꯧꯍꯟꯕꯒꯤ ꯃꯑꯣꯡ ꯑꯃ ꯎꯍꯜꯂꯤꯕꯁꯤ ꯀꯃꯥꯏꯅ ꯌꯦꯡꯕꯤꯕ? ꯑꯔꯣꯏꯕ ꯑꯣꯏꯅ ꯇꯦꯟꯇꯛꯅ꯫ ꯑꯩꯅ ꯍꯥꯏꯐꯦꯠ ꯍꯧꯖꯤꯛ ꯄꯟꯖꯈꯤꯕꯗꯨꯅꯤ꯫ ꯌꯨꯅꯤꯌꯟ ꯇꯦꯔꯤꯇꯣꯔꯤꯅꯦ, ꯑꯍꯨꯝ ꯊꯣꯛꯑꯒ, ꯃꯩꯇꯩꯅꯦ, ꯇꯥꯡꯈꯨꯜꯅꯦ, ꯀꯨꯀꯤꯅꯦ ꯇꯧꯔꯒ ꯃꯣꯏꯅ ꯕꯣꯔꯗꯔ ꯁ꯭ꯇꯦꯠꯁꯦ, ꯁꯤꯗ ꯗꯥꯏꯔꯦꯛꯂꯤ ꯏꯟꯗꯤꯌꯥ ꯒꯣꯔꯃꯦꯟꯅ ꯀꯟꯇ꯭ꯔꯣꯜ ꯇꯧꯅꯕꯒꯤ ꯋꯥꯈꯜꯗ ꯃꯣꯏ ꯑꯗꯨꯃꯛ ꯂꯩꯔꯝꯒꯗ꯭ꯔꯅ ꯆꯤꯡꯅꯩꯌꯦꯕꯀꯣ꯫ ꯃꯔꯝꯗꯤ ꯃꯣꯏ ꯈꯪꯉꯦꯕꯀꯣ, ꯂꯥꯜꯂꯤꯕꯁꯤ ꯑꯩꯈꯣꯏꯁꯦ ꯗꯤꯚꯥꯏꯠ, ꯃꯣꯏꯁꯦ ꯑꯩꯈꯣꯏꯁꯦ ꯃꯆꯦꯠꯁꯦ ꯁꯨꯃꯥꯏꯅ ꯇꯧꯔꯒ ꯃꯤꯟꯁ ꯑꯃꯅꯦꯕ꯫ ꯃꯣꯏꯅ ꯗꯥꯏꯔꯦꯛ ꯍꯦꯛ ꯊꯝꯕꯗꯤ ꯌꯥꯗꯕꯅꯤꯅ ꯃꯣꯏ ꯄ꯭ꯂꯦ ꯑꯃꯅꯦꯕ ꯁꯤ꯫ ꯃꯣꯏꯅ ꯁꯥꯟꯅꯕ ꯒꯦꯝ ꯑꯃꯅꯦꯕꯀꯣ꯫ ꯑꯗꯨꯅ ꯑꯩꯈꯣꯏ ꯁꯤꯗ ꯇꯧꯔꯤꯕꯁꯤ ꯈꯤꯇꯪ ꯑꯩꯈꯣꯏꯅ ꯈꯟꯊꯕ ꯑꯃ ꯆꯪꯉꯤ꯫ ꯃꯁꯤꯗꯩꯗ ꯑꯩꯈꯣꯏꯒꯤ ꯄꯥꯔꯁꯣꯅꯦꯜ ꯑꯣꯏꯕ ꯒꯦꯟ ꯈꯔ ꯂꯩꯗꯅꯀꯣ, ꯁꯦꯜꯐꯤꯁꯁꯦ ꯈꯔ ꯊꯥꯗꯣꯛꯑꯒ ꯂꯩꯄꯥꯛꯀꯤ ꯑꯣꯏꯕ ꯏꯁꯨꯁꯤꯗꯩꯗ ꯁꯨꯃꯥꯏꯅ ꯁꯨꯝ ꯇꯧ ꯇꯥꯔꯒꯗꯤ ꯃꯅꯤꯄꯨꯔꯁꯦ ꯑꯩꯈꯣꯏ ꯁꯔꯨꯛ ꯑꯗꯨꯝ ꯑꯩꯅ ꯀꯥꯏꯔꯛꯀꯅꯤ ꯍꯥꯏꯕꯒꯤ ꯋꯥꯐꯝ ꯅꯠꯇꯦ, ꯑꯗꯨꯝꯕ ꯑꯩꯈꯣꯏꯒꯤ ꯁ꯭ꯀꯨꯜ ꯑꯣꯐ ꯊꯣꯠꯁꯨ ꯑꯗꯨꯃꯥꯏꯅ ꯂꯩꯌꯦꯅ ꯑꯗꯨꯝ ꯑꯩ ꯇꯥꯖꯩꯌꯦꯕꯀꯣ꯫ ꯃꯁꯤ J&Kꯗ ꯑꯣꯏꯈꯤꯕ ꯐꯣꯔꯃꯨꯂꯥꯒꯤ ꯋꯥ ꯅꯠꯇꯦ, ꯕꯦꯁꯤꯀꯦꯂꯤ ꯍꯧꯖꯤꯛ ꯑꯣꯏꯔꯤꯕ ꯐꯤꯕꯝꯁꯤꯅ ꯑꯗꯨꯝ ꯎꯠꯄꯒꯤ ꯋꯥꯅꯤ꯫ ꯑꯗꯨꯒ ꯀꯩꯅꯣ, ꯃꯣꯏꯒ ꯑꯩꯈꯣꯏꯒ, ꯁꯦ ꯅꯥꯒꯥꯒ ꯃꯩꯇꯩꯒ ꯑꯩꯈꯣꯏ ꯁꯦꯟꯇꯤꯃꯦꯟꯁꯦ ꯃꯥꯟꯅꯩ꯫ ꯍꯥꯟꯅ ꯏꯄꯥ ꯏꯄꯨ ꯍꯥꯟꯅ ꯊꯥꯏꯅꯗꯤ ꯃꯑꯣꯡꯗꯅ ꯀꯨꯀꯤꯁꯤꯅ ꯃꯣꯏ ꯗꯤꯐ꯭ꯔꯦꯟ ꯑꯥꯏꯗꯦꯟꯇꯤꯇꯤꯅꯦꯕꯀꯣ꯫ They are not, they are from, I mean, they are outsiderꯅꯤꯗꯅꯀꯣ꯫ ꯑꯗꯨꯅ ꯃꯣꯏꯁꯤ ꯑꯩꯈꯣꯏꯅ ꯃꯁꯤ ꯋꯥꯈꯜ ꯈꯤꯇꯪ ꯈꯟꯊꯍꯧꯒꯗꯕꯅꯤ꯫ ꯁꯔꯨꯛ ꯑꯍꯨꯝ ꯊꯣꯛꯅ ꯈꯥꯏꯔꯣ, ꯃꯔꯤ ꯊꯣꯛꯅ ꯈꯥꯏꯔꯣ, ꯁꯨꯛ ꯌꯥꯝꯅ ꯋꯥꯍꯟꯕ ꯍꯧꯅꯗꯦ ꯍꯥꯏꯕ ꯋꯥꯅꯤꯗ꯫ ꯋꯥꯍꯟꯗꯅ ꯃꯣꯏꯅ ꯐꯒꯗꯕ ꯃꯑꯣꯡꯗ ꯁꯤꯜꯂꯒꯁꯨ, ꯁꯨꯃꯥꯏꯅ ꯃꯣꯏꯅ ꯁꯥꯟꯅꯔꯤꯕ ꯍꯧꯖꯤꯛ ꯒꯦꯝꯁꯤ ꯀꯔꯤꯅꯣꯗꯣ꯫ ꯑꯗꯨꯒ ꯁꯤꯒꯤ ꯂꯣꯏꯁꯤꯟꯕꯒꯤ ꯋꯥꯐꯝꯁꯤꯗꯤꯅꯦ, ꯑꯩꯅ ꯍꯥꯏꯖꯕꯗꯤ ꯍꯧꯖꯤꯛ ꯑꯩꯅ ꯍꯥꯏꯖꯕ, ꯃꯣꯏ ꯀꯨꯀꯤꯒꯤ ꯂꯥꯡꯗꯗꯤ ꯑꯩꯈꯣꯏ ꯅꯥꯒꯥ ꯑꯣꯏꯔꯁꯨ ꯃꯩꯇꯩ ꯑꯣꯏꯔꯁꯨ ꯊꯨꯔꯣꯏꯁꯤꯀꯣ꯫ ꯑꯩꯈꯣꯏꯅ ꯂꯥꯡ ꯊꯥꯛꯁꯦ ꯍꯥꯏꯕꯗꯣ ꯑꯩꯅ ꯍꯥꯏꯖꯈꯤꯕꯗꯣ꯫ ꯃꯣꯏ ꯂꯥꯡꯗ ꯊꯨꯔꯣꯏꯁꯦ꯫ ꯋꯥꯐꯝꯁꯦ ꯂꯣꯏꯁꯤꯟꯖꯒꯦ꯫ ꯌꯥꯝ ꯅꯨꯡꯉꯥꯏꯖꯩ꯫ ꯑꯔꯣꯏꯕꯗꯤ